ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯤꯛꯂꯥꯏꯅ ꯃꯃꯥꯕꯨ ꯌꯦꯡꯗꯨꯅ ꯍꯥꯏ, "ꯏꯃꯥ, ꯁꯦ ꯀꯣꯕꯤ ꯑꯅꯤꯁꯤꯃꯒ" ꯍꯥꯏꯗꯨꯅ ꯊꯝꯃꯤ꯫ ꯏꯕꯦꯇꯣꯝꯕꯤꯅ, "ꯌꯥꯝꯃꯜꯂꯦꯅꯦ ꯅꯪꯕꯣ, ꯌꯥꯝꯃꯟꯈ꯭ꯔꯦ ꯌꯥꯝꯃꯟꯈ꯭ꯔꯦ, ꯌꯥꯔꯦ ꯍꯥꯏꯕ꯫ ꯁꯤꯕꯨ ꯀꯩꯗ ꯌꯥꯝꯂꯒꯦꯅꯦ? ꯍꯪꯒꯥꯝꯁꯦ ꯄꯥꯝꯕꯤ ꯑꯃꯒ ꯂꯦꯜꯂꯛꯈꯣꯔꯥ? ꯌꯥꯔꯅꯤ ꯌꯥꯔꯅꯤ." ꯁꯅꯥꯇꯣꯝꯕꯤ ꯂꯩꯔꯤꯕ ꯑꯗꯨꯗ ꯃꯨꯟꯅ ꯌꯦꯡꯗꯨꯅ ꯍꯥꯏꯖꯩ, "ꯀꯩꯅꯣꯅꯦ, ꯏꯪꯈꯣꯜꯗꯒꯤ ꯑꯁꯨꯛ ꯌꯥꯝꯅ ꯍꯦꯛꯇꯣꯛꯄ, ꯑꯁꯤꯗꯁꯨ ꯑꯃꯨꯛ ꯄꯦꯟꯗ꯭ꯔꯤꯕ? ꯅꯠꯇꯦ, ꯂꯣꯏꯅ ꯄꯨꯒꯦ ꯍꯥꯏꯔꯒ ꯄꯨꯈ꯭ꯔꯣꯗꯅ, ꯍꯦꯟꯃꯜꯂꯦꯗ." "ꯌꯥꯔꯅꯤ ꯍꯥꯏꯔꯣ ꯏꯃꯥ, ꯍꯪꯒꯥꯝꯁꯦ ꯄꯥꯝꯕꯤ ꯑꯃꯇꯪꯒ ꯂꯦꯜꯂꯛꯈꯤꯒꯦ." "ꯌꯥꯔꯦ ꯍꯥꯏꯋꯥꯅꯤ ꯅꯪꯕꯣ, ꯏꯃꯥ ꯂꯣꯏꯅ ꯄꯨꯕ ꯉꯝꯂꯔꯣꯏ. ꯑꯩꯈꯣꯏ ꯄꯥꯕꯨꯡꯗꯤ ꯍꯪꯒꯥꯝ ꯌꯥꯝꯅ ꯄꯥꯝꯖꯔꯤꯕ ꯑꯗꯨꯗꯤ, ꯄꯥꯕꯨꯡꯅ ꯆꯥꯅꯕꯅꯤ." "ꯌꯥꯔꯦ ꯍꯥꯏꯕ, ꯑꯩꯈꯣꯏꯗꯁꯨ ꯈꯔ ꯍꯧꯔꯤꯕ ꯑꯗꯨꯗꯤ." "ꯍꯣ, ꯑꯩꯈꯣꯏꯗ ꯍꯧꯕ ꯍꯪꯒꯥꯝ ꯑꯗꯨꯗꯤ ꯆꯥꯎꯕ ꯍꯦꯟꯗ꯭ꯔꯤꯕ ꯑꯗꯨꯗꯤ. ꯁꯤꯅ ꯌꯦꯡꯉꯨ, ꯃꯀꯥ ꯑꯁꯦ ꯄꯥꯛꯇ꯭ꯔꯣꯛ ꯄꯥꯛꯂꯗꯅ ꯑꯃꯇꯪꯒ ꯍꯦꯛꯂꯛꯈꯤꯒꯦ ꯏꯃꯥ." ꯍꯥꯏꯔꯒ ꯅꯥꯀꯟꯗ ꯂꯩꯔꯤꯕ ꯊꯥꯡ ꯑꯗꯨ ꯄꯥꯏꯗꯨꯅ ꯏꯪꯈꯣꯜꯗ ꯆꯪꯈ꯭ꯔꯦ꯫ ꯁꯅꯥꯇꯣꯝꯕꯤ ꯁꯥꯎꯅꯤꯡꯕ ꯑꯃ ꯐꯥꯎꯔꯤ꯫ "ꯃꯁꯤ ꯌꯦꯡꯉꯨꯅꯦ, ꯍꯪꯒꯥꯝ ꯑꯁꯤ ꯍꯦꯛ ꯊꯥꯕ ꯅꯨꯃꯤꯠ ꯑꯗꯨꯗꯒꯤ ꯏꯁꯤꯡ ꯈꯨꯌꯥꯝ ꯑꯃ ꯆꯥꯏꯕꯤꯕ ꯅꯠꯇꯦ. ꯑꯩꯇꯅ ꯈ꯭ꯋꯥꯡ ꯑꯁꯤ ꯅꯥꯕ ꯃꯈꯩ ꯑꯌꯨꯛꯀꯤ ꯅꯨꯃꯤꯗꯥꯡꯒꯤ ꯄꯥꯗꯨꯅ ꯆꯥꯏꯔꯤꯕ. ꯑꯗꯨꯒ ꯍꯧꯖꯤꯛ ꯆꯥꯎꯔꯕ ꯃꯇꯝ ꯑꯁꯤꯗꯅ ꯃꯄꯥꯝꯗ ꯍꯦꯛꯇ ꯍꯥꯞꯈꯤꯅꯕ ꯍꯣꯠꯅꯕ. ꯑꯩꯅꯅꯦ ꯍꯪꯒꯥꯝ ꯑꯁꯦ ꯌꯣꯟꯊꯣꯛꯄ ꯐꯥꯎꯕꯗ ꯄꯥꯝꯃꯨꯏ ꯍꯥꯏꯗꯅ ꯃꯤꯅ ꯂꯩꯔꯒꯦ ꯍꯥꯏꯔ ꯐꯥꯎ ꯁꯤꯠꯇꯠ ꯇꯠꯇꯅ ꯌꯣꯟꯗ꯭ꯔꯤ. ꯑꯗꯨꯒ ꯃꯥꯅ ꯍꯪꯒꯥꯝ ꯄꯥꯝꯕꯤ 3 ꯂꯦꯟꯈ꯭ꯔꯦꯅꯦꯍꯦ. 3 ꯍꯥꯏꯁꯦ ꯌꯥꯝꯃꯜꯂꯕꯅꯦ ꯍꯥꯏꯕꯅꯤꯗ. ꯑꯁꯤꯗ ꯑꯃꯨꯛ ꯌꯥꯈꯤꯔꯣꯏ ꯍꯥꯏꯗꯅ ꯏꯪꯈꯣꯜꯗ ꯑꯃꯨꯛ ꯂꯦꯟꯕ ꯆꯪꯂꯤꯕ. ꯑꯁ, ꯑꯩ ꯌꯥꯝꯅ ꯁꯥꯎꯅꯤꯡꯉꯤꯗ ꯇꯧꯔꯤꯁꯦ. ꯅꯠꯇꯦ ꯑꯩꯕꯨ." ꯍꯥꯏꯗꯨꯅ ꯏꯕꯦꯇꯣꯝꯕꯤꯒꯤ ꯃꯅꯥꯛꯇ ꯆꯪꯁꯤꯜꯂꯤ꯫ ꯑꯗꯨꯒ ꯍꯥꯏ, "ꯏꯅꯥꯎ, ꯆꯠꯂꯒꯦ ꯍꯥꯏꯔꯤꯕ꯭ꯔꯣ?" "ꯆꯠꯂꯒꯦꯅ ꯇꯧꯔꯤꯅꯦ. ꯏꯆꯥꯅꯨꯄꯤꯅ ꯍꯪꯒꯥꯝꯁꯤ ꯌꯥꯝꯃꯟꯗꯦ ꯍꯥꯏꯗꯅ ꯑꯃꯨꯛ ꯍꯦꯛꯄ ꯏꯪꯈꯣꯜꯗ ꯆꯪꯈ꯭ꯔꯤꯌꯦ. ꯍꯪꯒꯥꯝ ꯑꯁꯦ 3ꯂ 4ꯔ ꯁꯨꯔ ꯃꯥꯜꯂꯤꯅꯦ. ꯀꯣꯕꯤ ꯑꯁꯤꯅ 3. ꯁꯤꯇꯅꯤꯗ ꯏꯅꯝꯃ." "ꯑꯣꯏꯅꯤ, ꯁꯤꯇ ꯑꯣꯏꯅꯤ. ꯑꯇꯩꯗꯤ ꯀꯔꯤ ꯀꯔꯤ ꯍꯥꯞꯄꯤꯔꯕ ꯅꯆꯥꯅꯨꯄꯤꯅ?" ꯏꯕꯦꯇꯣꯝꯕꯤꯅ ꯍꯦꯛꯇ ꯈꯨꯝꯂꯛꯏ, "ꯏꯅꯝꯃ, ꯍꯋꯥꯏ ꯆꯦꯡꯋꯥꯏ ꯈꯔ ꯑꯃꯅꯦ, ꯍꯋꯥꯏ ꯊꯔꯥꯛ ꯈꯔꯅꯦ, ꯍꯪꯒꯥꯝ ꯈꯔꯁꯤꯒ ꯀꯣꯕꯤꯒ ꯁꯤꯇꯅꯤꯗ." "ꯍꯥ, ꯁꯤꯇ ꯍꯥꯏꯕ?" ꯃꯉꯛꯇꯨ ꯅꯣꯝꯗꯨꯅ, ꯁꯤꯇꯅꯤ ꯏꯅꯝꯃ." ꯂꯤꯛꯂꯥꯏ ꯃꯈꯨꯠ ꯑꯅꯤꯗ ꯍꯪꯒꯥꯝ ꯄꯥꯝꯕꯤ ꯑꯃꯃꯝ ꯄꯥꯏꯗꯨꯅ ꯆꯪꯂꯛꯏ꯫ ꯑꯗꯨꯒ ꯃꯃꯥꯕꯨ ꯌꯦꯡꯗꯨꯅ ꯍꯥꯏꯔꯤ, "ꯏꯃꯥ, ꯍꯪꯒꯥꯝꯁꯦ 2ꯒ ꯂꯦꯜꯂꯛꯂꯦ. ꯁꯤꯈꯩꯅ ꯌꯥꯔꯅꯤ." ꯍꯥꯏꯗꯨꯅ ꯃꯃꯥꯒꯤ ꯃꯅꯥꯛꯇ ꯊꯝꯃꯤ꯫ ꯑꯗꯨꯒ ꯃꯈꯨꯠꯇꯨꯅ ꯊꯤꯟꯗꯨꯅ ꯍꯥꯏ, "ꯁꯤꯅ ꯏꯗꯣꯝꯆꯥ ꯍꯣꯏꯗ ꯄꯤꯔꯣ, ꯁꯤꯅ ꯏꯅꯝꯃ ꯍꯣꯏꯗ, 3ꯁꯤꯅ ꯑꯩꯈꯣꯏꯒꯤ ꯑꯣꯏꯔꯣ. ꯀꯣꯕꯤꯁꯦ ꯄꯨꯟꯅꯗꯤ 3ꯅꯤ. ꯃꯄꯨꯝ ꯑꯃꯃꯝꯀꯥꯗꯤ ꯄꯤꯔꯨꯅꯨꯀꯣ ꯏꯃꯥ. ꯄꯤꯒꯦ ꯍꯥꯏꯔꯁꯨ ꯇꯪꯈꯥꯏ ꯇꯪꯈꯥꯏ ꯍꯦꯛ ꯄꯤꯌꯨ. ꯍꯋꯥꯏ ꯊꯔꯥꯛ ꯀꯥꯏꯗꯨꯗꯤ ꯃꯈꯣꯏꯗ ꯈꯥꯏꯔꯅꯨꯀꯣ ꯏꯃꯥ. ꯍꯧꯖꯤꯛ ꯌꯥꯝꯅ ꯇꯥꯡꯂꯤꯕꯅꯤ. ꯍꯥꯎꯁꯨ ꯌꯥꯝꯅ ꯍꯥꯎꯕꯅꯤ ꯏꯃꯥ." "ꯍꯣꯏ ꯍꯣꯏ, ꯏꯆꯥꯅ ꯃꯌꯥꯝ ꯑꯃ ꯍꯦꯛ ꯍꯥꯞꯄꯤꯔꯦ ꯇꯧꯔꯤꯁꯤ." ꯂꯦꯞꯂꯤꯕ ꯁꯅꯥꯇꯣꯝꯕꯤꯗ ꯌꯦꯡꯂꯒ, "ꯏꯅꯝꯃ, ꯏꯆꯥꯅꯨꯄꯤꯅ ꯃꯃꯥꯏꯕꯨ ꯅꯨꯡꯁꯤꯗꯅ ꯄꯪꯍꯥꯞꯇ ꯍꯦꯛ ꯍꯥꯞꯄꯤꯔꯦ. ꯃꯁꯤ ꯉꯁꯤ ꯈꯛꯇꯒꯤ ꯋꯥꯐꯝ ꯅꯠꯇꯦ, ꯑꯌꯥꯝꯕ ꯃꯇꯝꯗ ꯇꯧꯏ." ꯂꯤꯛꯂꯥꯏꯅ, "ꯃꯃꯥ ꯑꯁꯤꯅꯕꯨ ꯃꯌꯨꯝꯗ ꯃꯥꯒꯤ ꯃꯅꯥꯛꯇ ꯂꯥꯛꯄ ꯇꯥꯔꯕꯗꯤ ꯑꯁꯨꯝꯅ ꯍꯦꯛꯇ ꯍꯥꯞꯄ ꯌꯥꯕ ꯀꯔꯤ ꯀꯔꯤꯅꯣ ꯍꯥꯞꯅꯕ ꯍꯣꯠꯅꯩ." ꯃꯁꯤꯗ ꯑꯣꯏꯔꯦ ꯁꯅꯥꯇꯣꯝꯕꯤꯒꯤ ꯑꯁꯥꯎꯕ꯫ ꯑꯍꯥꯟꯕꯗ ꯀꯔꯤꯁꯨ ꯈꯜꯂꯝꯗꯦ ꯃꯃꯧ ꯅꯨꯄꯤ ꯑꯁꯤꯅ ꯃꯄꯥꯝ ꯂꯝꯗꯝꯕꯨ ꯅꯤꯡꯂꯤꯕ ꯃꯑꯣꯡ, ꯍꯦꯛ ꯇꯧꯕꯒ ꯃꯄꯥꯝꯒꯤꯅꯤ ꯍꯥꯏꯗꯨꯅ ꯇꯧꯔꯤꯕ ꯊꯕꯛ, ꯇꯁꯦꯡꯅ ꯃꯍꯥꯛ ꯃꯄꯨꯛꯅꯤꯡ ꯅꯥꯏ. "ꯁꯦ ꯏꯃꯥ, ꯁꯤꯅ ꯍꯦꯛꯇ ꯆꯦꯠꯅ ꯄꯨꯟꯁꯤꯟꯈ꯭ꯔꯣ. ꯁꯤꯃꯅ ꯈꯥꯎ ꯑꯃꯗ ꯍꯥꯞꯂꯒ ꯄꯨꯔꯣ. ꯅꯍꯥꯛ ꯌꯦꯠꯇ ꯌꯥꯜꯂꯣ, ꯑꯩ ꯈꯥꯎ ꯑꯃ ꯂꯧꯊꯣꯔꯛꯀꯦ." ꯃꯁꯤꯗ ꯏꯕꯦꯇꯣꯝꯕꯤꯅ, "ꯈꯥꯎꯒꯤ ꯋꯥꯗꯤ ꯌꯥꯎꯔꯦꯗ. ꯏꯃꯥꯅ ꯍꯥꯟꯅ ꯑꯗꯨꯝ ꯄꯨꯔꯛꯂꯕꯅꯤ. ꯏꯃꯥꯅ ꯌꯨꯝꯗꯒꯤ ꯄꯨꯔꯛꯂꯕ. ꯇꯨ ꯌꯦꯡꯉꯨ ꯇꯨ." ꯍꯥꯏꯗꯨꯅ ꯈꯥꯎꯗꯨ ꯂꯧꯊꯣꯛꯏ꯫ ꯃꯗꯨ ꯎꯕꯗ ꯁꯅꯥꯇꯣꯝꯕꯤ ꯁꯥꯎꯅꯤꯡꯉꯤ. ꯌꯦꯡꯉꯨꯅꯦ, ꯃꯁꯥꯅ ꯈꯪꯅ ꯍꯥꯟꯅ ꯄꯣꯠ ꯍꯥꯞꯅꯕ ꯈꯥꯎꯒ ꯄꯨꯔꯛꯂꯦꯕ. ꯃꯤꯁꯤꯡꯁꯦ ꯃꯑꯣꯡ ꯑꯃꯅꯤꯀꯣ. ꯑꯁꯨꯛ ꯌꯥꯝꯅ ꯃꯤꯒꯤ ꯑꯔꯦꯝ ꯑꯄꯥ ꯄꯥꯝꯕ ꯑꯁꯤꯕꯨ ꯀꯔꯤꯅꯣ? ꯃꯆꯥꯅꯨꯄꯤ ꯑꯁꯤꯒꯤ ꯁꯛꯇꯥꯃꯛꯅꯦ. ꯑꯁ, ꯑꯩ ꯑꯣꯟꯊꯣꯛꯅ ꯈꯣꯏꯗꯧꯁꯤ ꯁꯥꯎꯅꯤꯡꯈ꯭ꯔꯦꯗ." "ꯏꯃꯥꯗꯤ ꯅꯁꯥꯅ ꯈꯪꯅ ꯄꯨꯔꯛꯂꯕꯣꯏꯔꯦ? ꯐꯔꯦ ꯑꯗꯨꯅ ꯏꯃꯥ. ꯁꯦ ꯍꯥꯞꯂꯛꯑꯣ, ꯆꯠꯄ ꯊꯦꯡꯈꯤꯅꯕꯅꯤ." "ꯍꯣꯏ ꯍꯣꯏ." ꯈꯥꯎ ꯑꯗꯨ ꯐꯥꯛꯇꯣꯛꯇꯨꯅ, "ꯏꯕꯦꯝꯃ, ꯅꯝꯁꯤꯜꯂꯨ. ꯍꯪꯒꯥꯝꯗꯣ ꯄꯠꯀꯦ ꯄꯠꯁꯅꯨ. ꯂꯣꯏꯅ ꯆꯟꯅꯕ ꯍꯦꯛꯇ ꯅꯝꯁꯤꯜꯂꯨ. ꯁꯣꯝꯗ ꯍꯥꯞꯄꯁꯨ ꯌꯥꯈꯤꯅꯤꯁꯦ." "ꯑꯩꯅꯗꯤ ꯏꯃꯥ, ꯇꯒꯠ ꯇꯦꯛꯅ ꯄꯨꯍꯟꯅꯤꯡꯕꯅꯤ. ꯌꯥꯔꯣꯏ ꯇꯧꯔꯤꯁꯦ. ꯍꯦꯛꯇ ꯅꯝꯁꯤꯜꯂꯣ ꯌꯥꯔꯤꯅꯦ." ꯃꯁꯤꯗ ꯁꯅꯥꯇꯣꯝꯕꯤꯅ, "ꯍꯪꯒꯥꯝ ꯑꯗꯨꯅ
ama anidang oiba tarabadi taga tekna adum puba yagadaba adusu natrabanina mayam ama yamlabanina nate chanbu chandawribane tawribadubo ima chanida aikhoi ima di pose hapa yamna haibane channi yani natra ima mani ima toge ima la channaba hapni ima gi heja sinjabido utke haiduna khawaduda kikit namduna hekta hapchile yaradra ima yarani bema phare ima amuk chanaba tawrage haiduna hogoli phamjilubagi ware tawrisi Sanatombi mama masa makhoi anibu yengningdaba namit nai tawsa sarisi man amuk lakani masa nupi na amuk satkani as lai mai tanjaida aso yamna chopa aso yamna megi mapot masai pamba sibu karino haibane haina te dai leiriba khaw ani do makhut nama na yan khatuna imai bema anthok na bulum le tawrisi kobi ahum yawbasina lumli ni ma Sanatombi na sakta nungsidraduna sumna hai inaw kobi ani ahum galelake do hablake ngakta ngai khone amu habi hi se hairani ma yarani da hafam ga mata leitri mathang lakpade he hablase yaradrane masida ibe tombina inama aibu nati aigi khausibu amu namsinba yakidrane ibema nanemna kobi kharaga haki hairi yare he ma hafam ga mata yaudri chalo yare si puri mem se loina saruro si loi khraga amuk la yare hoi aduna phatai si mayam se loiraga amuk la age mama masa makhoi ani na ngangnariba wafam asibu taraga Sanatombi hena sauni as wathokna sauning khrida ko ai kok chakhidi haibani da mase som makha samtharaga wa nganglaga lei haiba adu dibe ma ima amuk chalage ne hoi ima ina ma ai amuk chalage khara leiraga amuk lake handakti isana sakjara amasu sasi hain hairi mathangda amuk laklage ko ina ma hoi ina chadadi ko amuk chatlage dudi insang napi do yamli makhai puduna harauna makhut ani duna yanduna ibe tombi thongal tamna thokre liklai mamana chatkrabada imungda sange haina amai satleksili masida Sanatombi na ngaikho mamai amuk lei thoraktuna kari haigi ma mamang nupi da yengduna imane chakla hambana loire tawrise nama laklamli se kari no chana ba haw athum puraklamgani khara amuk to puthoro ima sage wafam masida liklaina ima kadai degi haw athum no da leite purakte amta mata purakti ba ima kaino ne hairiba sibo aikhoi ma de adugumba pugande nate ne moibe ma nang na sida luhongduna lakpadagi noigi nama asina nangi nanakta lakliba asibu kayabu suramnania masinga thirabadi ngamloibo kai watani hagi madudi ima ho aigi ima se masa ningol ibu yamna nuksijaye masa ibu udana mikum amata leiba ngamba ima nate masa aina yumpan khrabasu macha ibu nuksibagi aduk toina masa aigi nakta laksabani masibu kari kaigini ima ho kaibra dabra haiba adumadi hayeng kona soidana khangnaraklani adubu isil asi thi haini asuk yamna noigi nama asina yum asida lakpada karigumbi amatte puraktine kaino da ima bu kayamu yamna ahaw athum chaning lage ne hai ahaw athum chaning bagi wana te ne noi nama asinabu yum asida lakpada karibu purakpa yawbage masang akta lakani aduga sakhiba matamdana makhut animak hangdana sakhini masibu karino as ima nangi se ima ga ingonda yamna yengsinbagi maong mamalida adumna kadi yamna tawbinu ima ai ta sengna adumna yengsinba khosinbagi thabak ase ai hainade yengsinbagi wa ngakta nate ne haifam thokpagi wa se hairibani ho ai sune isa ningol pu noi nama sidawna nong makangda masa ningol gi manakta chatlakti ne tangai phadraba matamda tama chatli ne nong ma phadok ta hangna chatli ahal lamal angang nabi lei haiduna ingkhondagi insang napi karino chanaba athuma haw leiduna puduna chatli ne masi hauna sa oira male ne o imana nga saidagi ingonda wa mayam ama hairiba asidi aikhoi imana sidalakpa matamda karigumba amata purakte haiba masigi oire maduda sunate da ima oibe ma noigi nama asina sidalaktuna pochai honbada halengdre nang naga marol ama nama bu lakpa yade pi dogi isnabu amuk toiba o aikhoi di wakhal bu tajadre ne yari ma ngangliba wada matanga daidele phawro sum makha taraklabadine soidina phibam ama taraklaroi kari phibam tarakloidiba ho mahak to aigidi imani ima ho aina imada
ꯏꯃꯥꯅ ꯌꯨꯝ ꯑꯁꯤꯗ ꯂꯥꯛꯄ ꯃꯇꯝꯗ ꯀꯔꯤꯁꯨ ꯍꯦꯛ ꯄꯨꯔꯛꯀꯅꯨ ꯍꯥꯏꯅ ꯍꯥꯏꯖꯕ ꯑꯩꯈꯣꯏꯒꯤꯗꯤ ꯁꯤꯗ ꯑꯉꯥꯡ ꯅꯨꯕꯤꯁꯨ ꯂꯩꯕ ꯅꯠꯇꯦꯗꯣ ꯑꯗꯨꯒ ꯑꯩꯅ ꯑꯩꯒꯤ ꯏꯃꯥꯗ ꯍꯥꯞꯅꯤꯡꯕ ꯍꯥꯞꯄꯗ ꯊꯤꯡꯕꯤꯅꯕ ꯃꯤꯁꯨ ꯈꯛ ꯂꯩꯇꯦ ꯍꯩ ꯀꯔꯤꯒꯤ ꯂꯩꯇꯅꯤ ꯅꯪꯅ ꯍꯥꯞꯂꯤꯕ ꯃꯌꯥꯝꯁꯦ ꯀꯅꯥꯅ ꯊꯥꯏ ꯅꯣꯡꯃꯇ ꯅꯪꯕꯨ ꯏꯁꯤꯡ ꯈꯨꯌꯥ ꯑꯃ ꯏꯟꯁꯥꯡ ꯅꯥꯄꯤꯗ ꯆꯥꯏꯔꯕꯣ ꯍꯦꯔ ꯏꯃꯥ ꯇꯥꯕ ꯌꯥꯕ ꯋꯥꯁꯨ ꯈꯔ ꯃꯉꯥꯡꯉꯨꯗ ꯃꯗꯨ ꯑꯍꯜ ꯑꯃꯒꯤ ꯋꯥꯔꯣ ꯈꯨꯝꯃꯨꯅꯤ ꯑꯩꯅ ꯍꯥꯏꯁꯦ ꯅꯪꯅ ꯏꯪꯈꯣꯜ ꯑꯁꯤꯗ ꯆꯪꯂꯤꯕꯁꯤ ꯁꯨꯞꯅꯇꯒꯤ ꯅꯃꯥꯅ ꯂꯥꯛꯄꯗ ꯀꯔꯤ ꯀꯔꯤ ꯍꯥꯞꯈꯤꯁꯤꯒꯦ ꯍꯥꯏꯅ ꯌꯦꯡꯕ ꯍꯦꯛꯄ ꯑꯗꯨꯇ ꯑꯣꯏꯔꯝꯒꯅꯤ ꯍꯣꯏ ꯏꯃꯨꯡꯒꯤ ꯊꯕꯛ ꯑꯁꯤꯅ ꯀꯅꯥꯅ ꯇꯧꯔꯒꯦ ꯅꯕꯦꯝꯃꯥꯏꯅ ꯇꯧꯔꯤꯕ ꯑꯣꯏꯔꯤꯅꯤꯗ ꯄꯨꯝꯅꯃꯛ ꯑꯁꯤꯕꯨ ꯑꯩꯅ ꯂꯣꯏꯅ ꯇꯧ ꯀꯥꯏꯅ ꯍꯥꯏꯕ ꯑꯗꯨꯗꯤ ꯑꯩ ꯉꯝꯂꯣꯏ ꯃꯁꯤ ꯌꯦꯡꯉꯨꯅꯦ ꯑꯗꯨꯒ ꯏꯃꯥ ꯑꯃꯨꯛ ꯍꯟꯅ ꯏꯃꯥꯒꯤ ꯉꯁꯤꯒꯤꯅꯦ ꯑꯁꯤꯒꯨꯝꯕ ꯋꯥꯗꯤꯅꯦ ꯈꯛ ꯍꯥꯏꯕꯤꯒꯅꯨ ꯑꯩꯉꯣꯟꯗ ꯑꯩꯒꯤꯗꯤ ꯏꯃꯥꯅꯦ ꯄꯤꯖꯅꯤꯡꯉꯦ ꯌꯥꯝꯅ ꯄꯤꯅꯤꯡꯉꯤ ꯃꯆꯥ ꯑꯩꯅ ꯂꯩꯔꯤꯕ ꯃꯈꯩꯗꯤ ꯈꯔ ꯑꯁꯨꯝꯅ ꯇꯧꯈꯤꯕ ꯇꯥꯔꯤ ꯑꯁꯨꯝꯅ ꯍꯥꯏꯔꯝꯗꯨꯅ ꯏꯃꯨꯡꯗ ꯐꯠ ꯆꯪꯈꯤ ꯁꯅꯥꯇꯣꯝꯕꯤꯅ ꯍꯣ ꯍꯦꯟꯃꯜꯂꯦ ꯍꯛꯃꯜꯂꯦ ꯅꯄꯥꯝ ꯅꯤꯡꯕ ꯌꯥꯝꯅ ꯍꯦꯟꯃꯟꯈ꯭ꯔꯦ ꯑꯁꯤ ꯌꯧꯅ ꯅꯪꯅ ꯇꯧꯒꯗꯕ ꯑꯣꯏꯔꯒꯅ ꯍꯣ ꯅꯈꯣꯏ ꯅꯄꯥꯝꯒꯤ ꯃꯤ ꯃꯌꯥꯝꯗꯣ ꯁꯤꯗ ꯂꯣꯏꯅ ꯂꯥꯛꯂꯒꯅꯦ ꯂꯣꯏꯅ ꯍꯦꯛ ꯂꯩꯔꯣ ꯍꯥꯏꯔꯣꯗꯅ ꯑꯗꯨꯅ ꯐꯔꯣꯏꯗ꯭ꯔꯥ ꯃꯆꯤꯠ ꯃꯆꯤꯠ ꯍꯣꯟꯕ ꯄꯤꯕꯗ ꯅꯪꯁꯨ ꯋꯥꯔꯝꯂꯅꯤ ꯏꯃꯨꯡꯗꯒꯤ ꯍꯧꯅ ꯈꯨꯝꯂꯛꯏ ꯍꯣ ꯅꯊꯧ ꯅꯠꯇꯦ ꯁꯅꯥꯇꯣꯝꯕꯤꯅ ꯍꯥꯏꯖꯩ ꯌꯥꯝꯅ ꯐꯔꯣꯏꯗꯧꯔꯤꯕ ꯃꯆꯥꯅꯤ ꯃꯁꯤ ꯌꯦꯡꯒꯦ ꯍꯥꯏꯅ ꯌꯦꯡꯕꯅꯤ ꯃꯥꯅ ꯃꯄꯥꯝ ꯅꯤꯡꯂꯤꯕ ꯈꯨꯅꯤꯡ ꯑꯁꯤꯕꯨ ꯀꯔꯤꯅꯣ ꯍꯥꯏꯕꯅꯤ ꯅꯣꯡꯃꯇ ꯃꯃꯥ ꯑꯁꯤꯅ ꯂꯥꯛꯄꯗ ꯁꯤꯃꯅꯤ ꯍꯥꯏꯗꯅ ꯈꯛ ꯄꯨꯔꯛꯈꯤꯗ꯭ꯔꯦ ꯑꯗꯨꯒ ꯃꯥꯅꯗꯤ ꯍꯥꯞꯂꯤꯕ ꯆꯦꯡ ꯑꯃꯨꯛ ꯍꯣꯟꯅꯤ ꯏꯟꯁꯥꯡ ꯅꯥꯄꯤ ꯑꯃꯨꯛ ꯍꯥꯞꯅꯤ ꯁꯦꯜ ꯑꯃꯨꯛ ꯄꯤꯅꯤ ꯑꯩꯅꯅꯦ ꯋꯥ ꯉꯥꯡꯂꯣꯏ ꯍꯥꯏꯅ ꯉꯥꯡꯗꯕ ꯑꯁꯤꯗ ꯌꯥꯔꯅꯤ ꯍꯥꯏꯗꯅ ꯃꯥꯅ ꯃꯅꯤꯡ ꯄꯪꯇꯧ ꯇꯧꯕ ꯑꯃ ꯌꯥꯎꯔꯤꯌꯦ ꯌꯥꯝꯅ ꯊꯨꯅ ꯃꯥꯒꯤ ꯑꯁꯤꯒꯨꯝꯕ ꯍꯩꯅꯕꯤ ꯁꯥꯖꯠ ꯑꯁꯦ ꯁꯦꯝꯗꯣꯛꯇꯕ ꯌꯥꯔꯣꯏꯗꯧꯔꯤ ꯅꯤꯅꯤ ꯍꯨꯝꯅꯤ ꯂꯩꯔꯒꯅꯤ ꯂꯤꯛꯂꯥꯏꯅ ꯃꯄꯥꯝꯒꯤ ꯃꯤ ꯃꯌꯥꯝ ꯑꯃ ꯉꯁꯤ ꯆꯥꯛ ꯄꯤꯖꯒꯗꯣꯏꯅꯤ ꯍꯥꯏꯗꯨꯅ ꯑꯌꯨꯛ ꯉꯟꯇꯥ ꯍꯧꯒꯠꯇꯨꯅ ꯀꯣꯏꯔꯥꯡ ꯂꯥꯡꯉꯤ ꯅꯤꯡꯊꯦꯝꯅ ꯃꯅꯨꯡꯗ ꯉꯥ ꯁꯦꯝꯂꯤ ꯑꯃꯨꯛ ꯍꯥꯏ ꯇꯥꯔꯤꯕ꯭ꯔꯣ ꯅꯪꯕꯨ ꯊꯣꯏꯕꯗꯣ ꯑꯝꯇ ꯀꯧꯔꯨꯆꯣ ꯍꯥꯏꯕꯗꯣ ꯀꯧꯔꯝꯂꯕ꯭ꯔꯣ ꯍꯣ ꯀꯧꯔꯝꯂꯕꯅꯦ ꯂꯥꯛꯑꯅꯤ ꯁꯤ ꯃꯌꯥꯝꯁꯦ ꯏꯊꯟꯇꯅ ꯁꯦꯝ ꯁꯥ ꯂꯩꯔꯗꯤ ꯅꯨꯃꯤꯠ ꯇꯥꯔꯅꯤ ꯍꯥꯏꯕ ꯂꯥꯛꯂꯒꯦ ꯍꯥꯏꯍꯧꯕꯅꯦ ꯂꯥꯛꯆꯔꯁꯅꯤ ꯁꯅꯥꯇꯣꯝꯕꯤ ꯃꯅꯤꯡ ꯑꯗꯣꯝꯗ ꯆꯪꯗꯨꯅ ꯃꯆꯥꯅꯨꯄꯥꯗ ꯌꯦꯡꯗꯨꯅ ꯏꯕꯨꯡꯉꯣ ꯀꯩꯅꯣꯅꯦ ꯑꯁꯨꯛ ꯌꯥꯝꯅ ꯌꯥꯝꯕ ꯉꯥ ꯑꯁꯤꯗꯤ ꯃꯤ ꯀꯌꯥꯒꯤ ꯆꯥꯅꯕꯅꯣ ꯑꯁꯤꯕꯨ ꯏꯃꯥ ꯃꯈꯣꯏ 12 13 ꯁꯨꯕ ꯃꯥꯜꯂꯤ ꯍꯥ ꯀꯩꯅꯣꯅꯦ ꯀꯩꯅꯣ ꯑꯗꯨꯛ ꯌꯥꯝꯕ ꯃꯤꯗꯤ ꯀꯩꯒꯤ ꯍꯣ ꯅꯃꯧ ꯅꯨꯄꯤꯅ ꯃꯄꯥꯝꯒꯤ ꯃꯤꯁꯤꯡꯗꯣ ꯆꯥꯛ ꯆꯔꯥ ꯑꯃ ꯁꯨꯝ ꯄꯤꯖꯅꯤꯡꯕ ꯃꯥꯜꯂꯦ ꯑꯗꯨꯒꯤꯅꯤꯗ ꯏꯃꯥ ꯍꯦꯔꯥ ꯏꯕꯨꯡꯉꯣ ꯅꯥꯞꯄꯨ ꯇꯥꯗꯕ ꯋꯥ ꯌꯥꯝꯃꯟꯈ꯭ꯔꯦꯀꯣ ꯑꯣꯟꯊꯣꯛꯅ ꯍꯧꯅꯔꯤꯕ꯭ꯔꯣ ꯆꯥꯛꯀꯧꯕꯗꯣ ꯉꯥꯏꯈ꯭ꯔꯦꯅꯦ ꯁꯤꯕꯨ ꯀꯩꯗꯧꯒꯦ ꯏꯃꯥ ꯅꯣꯡꯃ ꯐꯥꯗꯣꯛꯅꯤ ꯀꯩꯅꯣ ꯃꯥꯁꯨ ꯃꯄꯥꯝꯒꯤ ꯃꯤꯁꯤꯡꯗꯣ ꯂꯣꯏꯅ ꯅꯨꯡꯁꯤꯔꯤꯕꯅꯦ ꯑꯃꯨꯛꯇꯪ ꯄꯨꯂꯞ ꯆꯥꯛ ꯆꯔꯥ ꯑꯃ ꯆꯥꯃꯤꯟꯅꯕꯕꯨ ꯀꯩꯗꯧꯏ ꯍꯥꯏꯒꯦ ꯍꯣ ꯏꯆꯥꯅꯤ ꯍꯥꯏꯗꯨꯅ ꯋꯥ ꯑꯃꯠꯇꯒ ꯉꯥꯡꯖꯔꯨꯕ ꯌꯥꯕ ꯅꯠꯇ꯭ꯔꯦ ꯈꯪꯗ꯭ꯔꯦ ꯇꯧꯔꯤꯁꯦ ꯅꯃꯥꯅ ꯁꯦꯜ ꯈꯖꯤꯛꯇ ꯄꯤꯌꯨ ꯍꯥꯏꯅ ꯍꯥꯏꯕꯗꯗꯤ ꯂꯩꯇꯦ ꯍꯥꯏꯅ ꯃꯥꯡꯊꯥꯏ ꯑꯗꯨꯒ ꯅꯨꯄꯤ ꯃꯌꯨꯝꯒꯤꯅꯦꯕꯨ ꯍꯥꯏꯔꯕꯗꯤ ꯍꯦꯛꯇ ꯀꯗꯥꯏꯗꯒꯤꯅꯣ ꯁꯠꯇꯣꯔꯛꯏ ꯍꯧꯖꯤꯛꯇꯤ ꯏꯆꯥ ꯀꯥꯏꯁꯦ ꯑꯩꯒꯤ ꯏꯆꯥ ꯑꯣꯏꯗ꯭ꯔꯕ꯭ꯔꯥ ꯀꯔꯤꯅꯣ ꯏꯃꯥ ꯅꯪꯅ ꯉꯥꯡꯂꯤꯕ ꯋꯥꯗꯣ ꯌꯥꯝꯅ ꯇꯥꯅꯤꯡꯗ꯭ꯔꯦ ꯃꯄꯥꯟꯗ ꯂꯩꯔꯣ ꯉꯥꯁꯦ ꯌꯥꯝꯅ ꯌꯥꯝꯃꯤ ꯁꯦꯝꯕꯗ ꯀꯨꯏꯅ ꯆꯪꯅꯤ ꯍꯣ ꯇꯧꯔꯣꯀꯣ ꯏꯃꯥꯅꯦ ꯋꯥꯒ ꯑꯃꯠꯇ ꯉꯥꯡꯖꯔꯔꯣꯏ ꯊꯣꯏꯕꯁꯨ ꯂꯥꯛꯇꯨꯅ ꯀꯀꯥ ꯑꯩꯁꯨ ꯉꯥ ꯁꯦꯝꯕ ꯌꯥꯎ ꯍꯥꯏꯔꯣ ꯁꯦꯝꯃꯣ ꯊꯥꯡ ꯑꯃꯗꯨꯗ ꯂꯩꯔꯦ ꯌꯥꯝꯅ ꯌꯥꯝꯕꯁꯤꯗ ꯊꯦꯡꯉꯅꯤ ꯇꯧꯕꯅꯤ ꯍꯣꯏ ꯀꯀꯥ ꯁꯦꯝꯃꯣ ꯍꯥꯏꯗꯨꯅ ꯁꯦꯝꯕ ꯍꯧꯏ ꯁꯅꯥꯇꯣꯝꯕꯤ ꯃꯥꯡꯒꯣꯜ ꯗꯥꯔꯤꯗ ꯐꯝꯂꯤ ꯁꯥꯎꯅꯤꯡꯉꯤ ꯃꯊꯟꯇ ꯍꯥꯏꯖꯩ ꯃꯁꯤꯒꯤ ꯃꯧ ꯑꯁꯤꯅ ꯌꯨꯝ ꯑꯁꯤꯗ ꯍꯦꯛ ꯂꯩꯔꯤꯕ ꯃꯈꯩ ꯏꯃꯨꯡ ꯑꯁꯤ ꯆꯥꯎꯈꯠꯄ ꯅꯨꯡꯉꯥꯏꯕ ꯁꯨꯡꯉꯝ ꯍꯦꯛ ꯉꯝꯂꯣꯏ ꯌꯨꯝ ꯑꯁꯤꯗꯒꯤ ꯄꯤꯊꯣꯛꯈꯤꯕ ꯂꯣꯏꯊꯣꯛꯈꯤꯕ ꯑꯁꯤꯗꯅꯤ ꯇꯨꯡꯁꯤꯟꯕ ꯊꯝꯖꯤꯟꯕ ꯍꯥꯏꯕ ꯑꯁꯤꯃꯗꯤ ꯃꯥꯒꯤ ꯃꯁꯥꯗ ꯈꯛ ꯂꯣꯏꯅꯗꯦ ꯑꯗꯨꯒ ꯃꯥꯅ ꯃꯄꯥꯝꯒꯤꯅꯤ ꯍꯥꯏꯗꯅ ꯇꯧꯔꯤꯕ ꯊꯕꯛ ꯑꯁꯤꯗꯤ ꯌꯥꯝꯃꯟꯈ꯭ꯔꯦ ꯇꯁꯦꯡꯅ ꯍꯦꯟꯃꯟꯈ꯭ꯔꯦ ꯃꯄꯥꯝꯒꯤꯅꯦꯕꯨ ꯍꯥꯏꯔꯕꯗꯤ ꯃꯍꯥ ꯂꯥꯏ ꯌꯥꯎꯈ꯭ꯔꯦ ꯃꯥꯅ ꯏꯆꯥꯅꯨꯄꯥ ꯑꯁꯤꯕꯨꯁꯨ ꯁꯦꯝꯖꯤꯟꯈ꯭ꯔꯕ꯭ꯔꯥ ꯀꯩꯅꯣꯝꯃ ꯏꯇꯧ ꯇꯧꯔꯤꯌꯦ ꯑꯩ ꯁꯥꯎꯅꯤꯡꯕꯅ ꯍꯧꯖꯤꯛꯄꯨ ꯃꯄꯥꯝꯒꯤ ꯃꯤ 12 13 ꯑꯃꯨꯛ ꯆꯥꯛ ꯀꯧꯔꯤꯕ ꯄꯤꯖꯅꯤ ꯍꯥꯏꯕ ꯃꯈꯣꯏ ꯃꯌꯥꯝꯒꯤ ꯆꯥꯛ ꯏꯟꯁꯥꯡ ꯑꯃꯨꯛ ꯂꯥꯡꯗꯣꯏꯕ ꯂꯣꯏꯔꯦꯗꯅ ꯏꯃꯨꯡ ꯑꯁꯤ ꯃꯨꯠꯄ ꯁꯣꯏꯗ꯭ꯔꯕꯅꯤ ꯁꯣꯏꯗ꯭ꯔꯦꯕ ꯃꯨꯠꯄ ꯃꯁꯤꯗ ꯏꯃꯨꯡꯗꯒꯤ ꯂꯤꯛꯂꯥꯏ ꯊꯣꯛꯂꯛꯇꯨꯅ ꯍꯥꯏꯔꯤ ꯀꯩꯅꯣ ꯏꯃꯥ ꯁꯤꯗ ꯅꯨꯡꯉꯥꯏꯅꯒ ꯐꯝꯗꯨꯅ ꯂꯩꯔꯤꯕ ꯑꯁꯤꯕꯨ ꯀꯩꯅꯣ ꯁꯣꯝꯗꯅ ꯊꯕꯛꯅ ꯃꯩ ꯍꯧꯔꯦ ꯏꯇꯦꯡ ꯑꯃ ꯄꯥꯡꯕꯤꯅꯕ ꯂꯩꯇ꯭ꯔꯤꯕ ꯑꯁꯤꯕꯨ ꯀꯔꯤꯒꯤꯅꯣ ꯁꯅꯥꯇꯣꯝꯕꯤ ꯃꯃꯥꯏ ꯂꯩꯊꯣꯛꯏ ꯋꯥꯗꯤ ꯈꯨꯝꯗꯦ ꯃꯁꯤꯗ ꯂꯤꯛꯂꯥꯏꯅ ꯑꯩꯅ ꯍꯥꯏꯁꯤꯕꯨ ꯏꯃꯥꯗ ꯅꯠꯇ꯭ꯔꯕꯣ ꯉꯁꯤ ꯑꯁꯦ ꯏꯄꯥꯝꯗꯒꯤ ꯃꯤ ꯈꯔ ꯁꯤꯗ ꯆꯥꯛ ꯆꯔꯥ ꯑꯃ ꯆꯥꯅꯕ ꯀꯟꯅ ꯇꯧꯔꯤ ꯊꯣꯡ ꯊꯥꯡꯅꯕ ꯁꯦꯝ ꯁꯥꯔꯤꯕ ꯑꯁꯤꯅ ꯃꯌꯥꯝ ꯑꯃ ꯁꯤ ꯃꯌꯥꯝꯁꯦ ꯑꯩ ꯏꯊꯟꯇꯅ ꯀꯃꯥꯏꯅ ꯇꯧꯗꯣꯏꯅꯣ ꯏꯇꯦꯡ ꯑꯃ ꯄꯥꯡꯕꯤꯔꯕ ꯌꯥꯗꯕ꯭ꯔꯣ ꯍꯥꯏ ꯏꯪꯅ ꯇꯞꯅ ꯉꯥꯡꯉꯨꯀꯣ ꯀꯃꯥꯏꯅ ꯏꯪꯅ ꯇꯞꯅ ꯉꯥꯡꯗꯣꯏꯅꯣ ꯊꯕꯛ ꯄꯨꯝꯅꯃꯛ ꯏꯍꯤꯡ ꯍꯤꯡꯂꯤ
ngahak leirabadi makhoi loina laani hai aingonda waga hairakan aigine chak saruka hapunu ko e karino imana hairiba adubo kai wano haiba hai makha taraklanu ai amukta wakhal tana lekhige ko yaro ye ima somda ina thongnaba tharangliba mayam nga ama thongba makok maru ama ngauba iromba ama champut ama hangam jamthong amaga si mayam se kamaina ithantana tawdoino paraprak jangau ko khara yawro la hai tamina layune taning de ne nakhoi gi thabak to ai yawde aduga ne ai gi jak saruk su hawkanu ai jak jaroi haima kaino manina nangde changoi imungda nangi thokpa taruso ima yamna thuna changau ko yamna thuna changlo hairiba sini ko ide hairamduna imungda changkhre sanatonbina mathanta haije chakse chakphu ahumukti soidana thonglamani chakphu ahumgi cheng kaya ingkholdagi hawai mabina kaya hangamna kaya irombada kotnabani kaina kobisu ani hekriba loiridana mahak thak imung ase mutpa soidre ngasige sina ahanba oirabadi maphai adu sunati mapam asu yamna ningba sai khangtrada tawrise yumdaga leizararoida ai asi haiduna hawgatuna yumlonaba adomda oina chakre ngaihak leibaga liklagi mapam lomdagi mi singdu mari hekta yum aduda changlakle yum thangnaba adugi machi marum amada sanatombi leptuna changlakliba makhoi sing adu yengse makhutuna mathabak yeizaduna imai pema karino mi khuyam asibu karino parengna hekta changle haiba makhoi gi khul adu mahuptuna hekta laklabra kaino yamandra sidi makhoi mayam du sangsilei ibetombina loina sanglo khara amana ne mapalda phamsi ai sida phak thage nupi singna imungda sangsi isa nupi adubu aikhoi mayam laklibase tadra karino haiduna imungda sangduna macha nupi bu kawi bema hoi bema nangbu tabro aikhoi lai ne ima tare thaulau ne aikhoi lai liklai thaulei mapalda punna thaulaktuna kana laage ima loina suna la abo hoi lai punna hekta ne job launa la abani makhoida yengduna liklaina tacho inama ine haima aikhoi thoibisu yaurina poire phamo thongbadi haima aduda leptuna leirabo ite somda phamse phakse amasina yararoi kasinda ama leiri ine amta phakto thao imungda pulap leiba challaroi aikhoi langlendi yamna bu jawrum labra kaino ma tawri wangthoi phamo hekta phamo nasegi yumne kari mathe hangoi ganu ko phamo makhoi mayamda punna hekta phamine ibetombina machanapida hangi cha isingi phibamna kamdawraba hawbada ngai da ima nga semba phawroidri haima hauju phawba nga ga semba loidriba aikhoi nadi anna chalaga nganne hekta phatcha thoksi haina lakli leiriba ima asidane khitang mateng pangu haina haijabani aina haiba waga mana ne mawa amata lawiba sanate hauji waida dari sida phamhobani leiramdriba asini hera madubu hekta yabrada pumna maga sibu isa ithandana hotnaba yabro khangdi ma yam chanade asigi nupi sei pharese ima khoisu yoraklabanina nanna makhoiga punna hek tawrasi hoi ima tawrasi thabaleya lao cha isinga mata tawba haudri hai aikhoi punna amuk tawrusi phat launa chak amuk thengni aidine chak thengba kaya hainade lao changsi haidana makhoi nupi khara imungda changkhre yawrakpa angang makhaisu koilang hek langi khara amana mangolda kana chongli aduga khara amana sumangda chili sanatombi phibam adubu yenglaga othokpagi phibamni tawribasi karino haibanida angang mayam asiga loire hairiba asini ai yumdaga changloide ai hairaga am yenglubada angang pi masa amana mahakna sangoi masida thajaba asatpa lei adu hekta mathang hektuna leiriba doi madu ubada mahak hena makhoidau thili haima yengun he migi phachana sasariba lei asibu hekta le haiba onthokpagi angang ni da ko sauni khreda ko onthongna ai koirang langba helei sanatombi manakta kundalei changlei aduga isia nakhoida mi mayam ama sangkhriba asibu kari leige lohongba thilakbadu ngai khrini amuk toiba onthokna bu yamkhre kari leige yambra kundalei adum yambra yami bo ise phana yami bo aidi kari ga khallure ho mau asigi mi ngaktani ye ngasi sa kauri ye chak pijani ye haima aduk yamba miyam do ho khangdi be mai khangjalak jadi ai yaman khre doirasu hauna de haiba du bo ho wa ngangna ba yade ma gang na doi sarupudi haidana ai somdo oina laklaga leiramliba sini
ꯂꯩꯔꯅꯤ ꯍꯣꯔꯦꯟ ꯐꯥꯎ ꯃꯈꯣꯏꯅ ꯍꯦꯛ ꯆꯠꯈꯤꯗ꯭ꯔꯤꯕ ꯐꯥꯎꯕꯁꯤꯗ ꯑꯗꯨꯝ ꯂꯩꯔꯗꯧꯅꯤ ꯑꯩ ꯃꯥꯡꯒꯣꯜꯗ ꯐꯝꯂꯨꯁꯤ ꯋꯥꯔꯤ ꯁꯥꯔꯨꯁꯤ ꯂꯥꯎꯏꯁꯤ ꯑꯁꯤ ꯍꯥꯏꯗꯨꯅ ꯆꯪꯃꯤꯟꯅꯩ ꯏꯕꯦꯇꯣꯝꯕꯤꯅ ꯅꯣꯏ ꯅꯃꯥꯗꯨꯕꯨ ꯂꯥꯛꯇꯦꯅꯦ ꯑꯁ ꯃꯥꯒꯤ ꯋꯥꯕꯨ ꯏꯃꯥ ꯆꯥꯛ ꯍꯥꯞꯀꯅꯨ ꯀꯥꯏꯅ ꯌꯥꯝ ꯍꯥꯏꯔꯝꯕꯅꯤ ꯀꯔꯤꯅꯣꯅꯦ ꯁꯦ ꯏꯃꯥ ꯍꯪꯒꯥꯝꯁꯦ ꯍꯥꯟꯅ ꯆꯝꯐꯨꯠ ꯇꯧꯅꯕ ꯇꯧꯁꯤ ꯂꯣꯏꯅ ꯃꯜꯂꯕꯅꯤ ꯊꯥꯕꯜ ꯂꯩꯅ ꯅꯣꯏꯒꯤ ꯍꯪꯒꯥꯝꯁꯦ ꯑꯣꯟꯊꯣꯛꯅ ꯐꯖꯈ꯭ꯔꯤꯗ ꯆꯥꯕꯗ ꯑꯣꯟꯊꯣꯛꯅ ꯍꯥꯎꯗꯧ ꯃꯥꯜꯂꯤ ꯌꯥꯝꯅ ꯍꯥꯎꯕꯅꯤꯅ ꯃꯥ ꯉꯥ ꯁꯦꯝꯕꯁꯨ ꯂꯣꯏꯔ ꯃꯥꯜꯂꯦ ꯏꯃꯥ ꯉꯥꯁꯨ ꯊꯣꯡꯅꯕ ꯇꯧꯔꯁꯤ ꯏꯃꯥꯕꯨ ꯊꯣꯡꯉꯨ ꯍꯥꯏꯔꯤꯕ꯭ꯔꯣ ꯏꯃꯥꯅ ꯊꯣꯡꯕꯅ ꯍꯥꯎꯅꯤ ꯏꯃꯥꯅ ꯑꯣꯏꯅ ꯍꯦꯛ ꯊꯣꯡꯉꯨ ꯍꯣꯏ ꯍꯣꯏ ꯏꯃꯥ ꯊꯣꯡꯂꯒꯦ ꯑꯁꯨꯝꯅ ꯀꯣꯏꯂꯥꯡ ꯂꯥꯡꯗꯨꯅ ꯃꯈꯣꯏ ꯄꯨꯟꯅ ꯆꯥꯛ ꯆꯥꯈ꯭ꯔꯦ ꯅꯣꯛꯄꯗ ꯑꯃꯨꯛ ꯇꯣꯏꯕ ꯁꯅꯥꯇꯣꯝꯕꯤꯗꯤ ꯇꯥꯕ ꯍꯩꯕ ꯉꯝꯗ꯭ꯔꯦ ꯇꯁꯦꯡꯅ ꯃꯍꯥꯛꯇꯤ ꯃꯃꯧꯒꯤ ꯃꯄꯥꯝꯒꯤ ꯃꯤꯑꯣꯏꯁꯤꯡ ꯑꯁꯤ ꯀꯌꯥ ꯀꯩꯗꯧꯗꯦ ꯃꯍꯥꯛꯅ ꯍꯩꯅꯕ ꯍꯥꯏꯕꯗꯨ ꯑꯣꯏꯗꯦ ꯃꯈꯣꯏ ꯆꯠꯈꯤꯕ ꯉꯥꯏꯕꯗ ꯑꯋꯥꯕ ꯑꯃ ꯑꯣꯏ ꯑꯗꯨꯝꯅ ꯂꯥꯡꯕ ꯌꯥꯕ ꯂꯥꯡꯂꯝꯂꯒ ꯃꯈꯣꯏ ꯃꯌꯥꯝꯗꯣ ꯂꯣꯏꯅ ꯆꯠꯅꯈ꯭ꯔꯦ ꯃꯈꯣꯏ ꯆꯠꯅꯈ꯭ꯔꯕꯗ ꯃꯐꯝ ꯑꯗꯨ ꯏꯆꯤꯛ ꯆꯤꯛ ꯍꯧꯔꯦ ꯁꯅꯥꯇꯣꯝꯕꯤ ꯍꯧꯖꯤꯛꯇꯗ ꯃꯍꯥꯛ ꯃꯌꯨꯝꯂꯣꯝꯗ ꯆꯪꯂꯛꯂꯦ ꯁꯨꯃꯥꯡꯗ ꯆꯥꯏꯔꯤꯕ ꯑꯗꯨ ꯎꯏ ꯂꯩꯀꯥꯁꯦ ꯂꯣꯏꯅ ꯍꯦꯛꯇꯣꯛꯑꯒ ꯂꯣꯏꯅ ꯊꯥꯗꯠꯇꯨꯅ ꯂꯣꯏꯅ ꯍꯦꯛ ꯃꯥꯡꯍꯜꯂꯤꯗ ꯂꯣꯏꯔꯦ ꯍꯥꯏꯕ ꯄꯨꯡꯆꯥꯏ ꯍꯦꯛ ꯆꯥꯏ ꯃꯥꯡꯒꯣꯜ ꯑꯁꯤꯅ ꯀꯩꯗꯧꯔꯤꯕ ꯂꯩꯕꯥꯛꯀ ꯂꯣꯏꯅ ꯀꯥꯏꯔꯤꯅꯤ ꯁꯤꯗꯤ ꯂꯣꯏꯅ ꯀꯥꯏꯔꯦ ꯍꯥꯏꯕ ꯁꯒꯨꯟ ꯇꯧꯕꯒ ꯆꯞ ꯃꯥꯟꯅꯔꯦ ꯄꯨꯝꯂꯣꯏ ꯍꯦꯛ ꯂꯣꯏꯗ ꯍꯥꯏꯔꯒ ꯃꯥꯡꯒꯣꯜꯗ ꯀꯥꯈꯠꯂꯤ ꯌꯦꯡꯉꯨꯅꯦ ꯐꯛ ꯃꯊꯛ ꯑꯁꯤꯗꯒ ꯆꯥꯏꯔꯤꯕ ꯃꯌꯥꯝꯁꯦ ꯀꯣꯝꯂꯥꯒꯤ ꯃꯀꯨꯅꯤꯅꯦ ꯌꯥꯝꯅꯒ ꯆꯥꯔꯕꯣꯏꯔꯦ ꯆꯥꯈꯩ ꯆꯥꯊꯣꯛꯂꯒ ꯁꯨꯃꯥꯏꯅꯒ ꯆꯈꯥꯏꯔꯒ ꯊꯝꯂꯝꯂꯤꯕꯅꯦꯕ ꯑꯁ ꯑꯩꯗꯤꯕ ꯑꯃꯨꯛ ꯏꯃꯨꯡꯗ ꯆꯪꯁꯤꯜꯂꯤ ꯃꯐꯝ ꯑꯃ ꯆꯣꯠꯇꯨꯅ ꯂꯩꯔꯝꯃꯤ ꯀꯩꯅꯣ ꯁ꯭ꯋꯥꯏꯗ ꯆꯣꯠꯂꯤꯕ ꯑꯁꯤꯅ ꯃꯁꯤꯗ ꯂꯤꯛꯂꯥꯏꯅ ꯑꯉꯥꯡꯅ ꯃꯄꯥꯟ ꯊꯣꯛꯂꯝꯕꯩꯅꯦ ꯏꯃꯥ ꯀꯔꯤꯌꯥ ꯃꯄꯥꯟ ꯊꯣꯛꯑꯦ ꯍꯥꯏꯕꯗꯤ ꯀꯩꯅꯣ ꯁꯤ ꯂꯝꯌꯥꯏ ꯀꯥ ꯅꯠꯇ꯭ꯔꯣ ꯀꯩꯅꯣ ꯏꯃꯥ ꯏꯅꯝꯃꯒꯤ ꯃꯆꯥꯗꯣ ꯄꯤꯛꯂꯤꯕꯅꯦ ꯃꯔꯣꯜ ꯊꯣꯛꯇ꯭ꯔꯤꯕ ꯃꯥꯅ ꯀꯃꯥꯏꯅ ꯃꯄꯥꯟ ꯊꯣꯛꯅꯤꯡꯉꯦ ꯍꯥꯏꯅ ꯍꯥꯏꯗꯣꯏꯅꯣ ꯑꯁꯤ ꯍꯥꯏꯔꯝꯗꯅ ꯃꯄꯥꯟꯗ ꯊꯣꯛꯈ꯭ꯔꯦ ꯁꯅꯥꯇꯣꯝꯕꯤ ꯁꯥꯎꯅꯤꯡꯅ ꯂꯩꯍꯧꯏ ꯃꯊꯪ ꯆꯪꯁꯤꯜꯂꯤ ꯆꯥꯛꯈꯨꯝꯗ ꯑꯃꯨꯛ ꯆꯪꯗꯨꯅ ꯌꯦꯡꯉꯤ ꯀꯅꯥꯒꯤ ꯀꯣꯜꯂꯤꯛꯇꯒꯤ ꯍꯧꯔꯒ ꯀꯣꯏꯆꯥꯏ ꯍꯦꯛ ꯆꯥꯏꯔꯒ ꯂꯩꯔꯝꯃꯤ ꯆꯥꯔꯕꯗꯤ ꯐꯖꯅ ꯂꯣꯏꯁꯤꯜꯂꯒ ꯊꯝꯂꯝꯕ ꯀꯩꯗꯧꯏ ꯍꯥꯏꯒꯦ ꯆꯥꯛꯈꯨꯝ ꯑꯁꯤꯃ ꯆꯥꯏꯕꯗ ꯀꯣꯏꯊꯨꯡ ꯍꯦꯛ ꯊꯨꯡꯉꯦ ꯍꯥꯏꯕꯅꯤꯗ ꯃꯣꯔꯣꯛ ꯀꯧꯇꯥ ꯑꯁꯤꯅ ꯁ꯭ꯋꯥꯏꯗ ꯂꯣꯏꯔꯦ ꯁꯤꯅ ꯀꯩꯅꯣ ꯀꯅꯥꯒꯤ ꯐꯤꯅꯣ ꯑꯁ ꯂꯥꯏꯃ ꯁꯥꯎꯅꯤꯡꯈ꯭ꯔꯦꯗ ꯃꯤꯌꯥꯝ ꯑꯃ ꯂꯥꯛꯇꯨꯅ ꯍꯨꯞꯂꯔꯕꯅꯤꯅ ꯐꯖꯔꯦꯕ ꯑꯗꯨꯛ ꯌꯥꯝꯕ ꯃꯤꯌꯥꯝꯗꯣ ꯁꯤꯗ ꯆꯥꯛ ꯄꯤꯖꯗꯣꯏ ꯁꯔꯨꯛ ꯃꯥ ꯑꯣꯏꯅ ꯑꯥꯗ ꯋꯥꯏ ꯁꯪꯅ ꯆꯠꯂꯒ ꯆꯥꯔꯨꯕꯗꯤ ꯀꯔꯤ ꯀꯥꯏꯒꯦ ꯍꯥꯏꯕꯅꯤꯗ ꯁꯅꯥꯇꯣꯝꯕꯤ ꯃꯨꯔꯨꯝ ꯁꯣꯟꯕ ꯂꯦꯞꯇꯦ ꯂꯤꯛꯂꯥꯏꯁꯨ ꯆꯥꯏꯔꯤꯕꯁꯤꯡꯗꯨ ꯈꯔꯇꯃꯛ ꯂꯣꯏꯁꯤꯜꯂꯤ ꯑꯁ ꯋꯥꯕꯅꯦ ꯉꯝꯄꯣꯟꯗꯦꯗ ꯑꯉꯝꯕ ꯈꯔ ꯍꯦꯛ ꯂꯣꯏꯁꯤꯟꯕ ꯍꯥꯏꯕꯗꯨꯅꯤ ꯃꯥꯡꯒꯣꯜ ꯀꯥꯁꯤꯅ ꯍꯌꯦꯡ ꯑꯣꯏꯅ ꯍꯦꯛꯁꯤꯜꯂꯒꯦ ꯁꯅꯥꯇꯣꯝꯕꯤ ꯏꯪꯈꯣꯜꯂꯣꯝꯗ ꯑꯃꯨꯛ ꯆꯪꯉꯤ ꯍꯦꯛ ꯌꯦꯡꯂꯨꯕꯗ ꯃꯍꯥꯛꯅ ꯐꯖꯩ ꯍꯥꯏꯅ ꯊꯝꯕ ꯀꯣꯕꯤ ꯑꯆꯧꯕ ꯑꯗꯨꯃ ꯂꯩꯔꯝꯗ꯭ꯔꯦ ꯍꯩꯃꯥ ꯀꯣꯕꯤ ꯂꯩꯔꯝꯗ꯭ꯔꯦꯅ ꯀꯩꯅꯣ ꯇꯧꯔꯤꯕꯁꯤꯗꯤ ꯀꯣꯕꯤ ꯃꯅꯥꯛꯇ ꯆꯪꯁꯤꯜꯂꯒ ꯑꯩꯅ ꯀꯣꯕꯤ ꯁꯥꯛ ꯇꯧꯗꯨꯅ ꯑꯃꯨꯛꯇ ꯄꯦꯟꯅ ꯆꯥꯒꯦ ꯍꯥꯏꯗꯅ ꯈꯥꯛꯇꯅ ꯊꯝꯖꯕ ꯀꯣꯕꯤꯗꯣ ꯂꯩꯔꯝꯗ꯭ꯔꯦ ꯍꯥꯏꯕ ꯍꯩꯃꯥ ꯁꯤꯗꯒꯤꯗꯨꯁꯨ ꯂꯩꯔꯝꯗ꯭ꯔꯦ ꯀꯣꯕꯤ 10ꯃꯨꯛ ꯂꯩꯍꯧꯕꯗꯣ ꯑꯃꯈꯛꯇ ꯉꯥꯏꯗꯨꯅ ꯂꯩꯔꯝꯂꯦꯕ ꯁꯤꯕꯨ ꯀꯅꯥꯅ ꯁꯥꯎꯅꯤꯡꯉꯣꯏꯗꯣꯏꯅꯣꯕ ꯌꯥꯝꯅ ꯁꯥꯎꯅꯤꯡꯅ ꯃꯃꯧ ꯅꯨꯄꯤꯕꯨ ꯀꯧꯏ ꯍꯩꯃꯧ ꯅꯪ ꯃꯄꯥꯟꯗ ꯄꯔꯞ ꯊꯣꯛꯂꯛꯎ ꯍꯩ ꯇꯥꯔꯕ꯭ꯔꯥ ꯌꯥꯝꯅ ꯊꯨꯅ ꯅꯪ ꯊꯣꯛꯂꯛꯎ ꯂꯤꯛꯂꯥꯏ ꯊꯣꯛꯂꯛꯇꯨꯅ ꯀꯩꯅꯣ ꯏꯃꯥ ꯑꯃꯨꯛ ꯀꯩꯗꯧꯔꯒꯦ ꯋꯥꯏ ꯍꯥꯏꯗꯨꯅ ꯉꯥꯏꯍꯥꯛꯇꯪ ꯐꯃꯨꯡꯗ ꯍꯤꯞꯀꯦ ꯍꯥꯏꯅ ꯇꯧꯕꯅꯤ ꯀꯔꯤꯒꯤ ꯍꯤꯞꯄ ꯏꯪꯈꯣꯜ ꯑꯁꯤꯗ ꯑꯣꯏꯔꯝꯂꯤꯕ ꯐꯤꯕꯝ ꯑꯁꯤ ꯀꯔꯤꯅꯣ ꯀꯩꯗꯧꯔꯒꯦ ꯍꯥꯏꯁꯦ ꯏꯃꯥ ꯀꯩꯗꯧꯔꯒꯦ ꯍꯥꯏꯗꯤ ꯀꯩꯅꯣ ꯁꯤ ꯀꯩꯅೋ ꯑꯣꯏꯔꯝꯂꯤꯕ ꯐꯤꯕꯝ ꯑꯁꯤ ꯀꯔꯤꯅꯣꯕ ꯑꯩ ꯋꯥꯈꯜ ꯇꯥꯗꯦ ꯏꯃꯥ ꯏꯪꯈꯣꯜ ꯑꯁꯤꯗ ꯀꯣꯕꯤ 10ꯃꯨꯛ ꯂꯩꯍꯧꯔꯤꯕꯅꯤ ꯑꯃꯈꯛꯇꯪ ꯂꯩꯔꯝꯂꯤꯕ ꯑꯁꯤ ꯀꯔꯤꯅꯣ ꯍꯥꯏꯕ ꯍꯪꯒꯥꯝ ꯐꯪꯂꯦ ꯌꯦꯡꯉꯣ ꯍꯣꯜ ꯂꯦꯟꯊꯠꯈ꯭ꯔꯦ ꯏꯄꯥꯝꯒꯤ ꯃꯤ ꯃꯌꯥꯝ ꯑꯃ ꯂꯥꯛꯂꯝꯕꯗꯨꯗ ꯆꯥꯎ ꯍꯥꯏꯅ ꯍꯥꯞꯇꯣꯛꯈ꯭ꯔꯦ ꯑꯗꯨꯃꯥꯏꯅ ꯍꯥꯏꯔꯒ ꯌꯥꯔꯗ꯭ꯔꯥ ꯍꯦꯛꯇ ꯅꯪꯅ ꯍꯦꯛꯇ ꯅꯅꯤꯡ ꯇꯧꯕ ꯌꯥꯕ꯭ꯔꯕ ꯅꯪ ꯀꯩꯅꯣꯗ ꯏꯃꯥ ꯑꯩꯁꯨ ꯌꯨꯝꯁꯤꯒꯤ ꯃꯤꯅꯦ ꯅꯣꯡꯃꯇ ꯅꯪꯅ ꯏꯪꯈꯣꯜ ꯑꯁꯤꯗ ꯆꯪꯗꯨꯅ ꯏꯁꯤꯡ ꯅꯨꯡꯕꯤ ꯆꯥꯏꯔꯕꯧ ꯑꯗꯨꯒ ꯂꯣꯏꯅ ꯂꯦꯟꯊꯠꯇꯨꯅ ꯍꯥꯞꯇꯣꯛꯈ꯭ꯔꯦ ꯀꯥꯏꯅ ꯅꯨꯡꯁꯤꯌꯅꯤ ꯀꯥꯏꯅ ꯇꯧꯔꯤꯕ꯭ꯔꯥ ꯅꯪꯒꯤꯗꯣ ꯅꯨꯡꯁꯤꯕꯤꯌꯨ ꯍꯥꯏꯗꯤ ꯑꯩ ꯏꯃꯥꯗ ꯃꯁꯤ ꯌꯦꯡꯉꯨꯅꯦ ꯑꯁꯨꯛ ꯌꯥꯝꯕ ꯀꯣꯕꯤ ꯑꯗꯨꯕꯨ ꯂꯣꯏꯅ ꯂꯦꯟꯊꯠꯂꯒ ꯑꯃꯈꯛ ꯑꯁꯤꯗ ꯈꯜꯂꯝꯂꯤꯕꯅꯦꯕ ꯑꯃꯈꯛꯁꯦ ꯑꯃꯗꯨꯁꯨ ꯂꯦꯟꯊꯠꯂꯒꯦ ꯈꯜꯂꯝꯕꯅꯦ ꯏꯃꯥꯅ ꯀꯣꯕꯤ ꯁꯥꯛ ꯆꯥꯅꯤ ꯀꯥꯏꯅ ꯍꯥꯏꯐꯦꯠ ꯍꯥꯏꯈꯤꯕꯗꯨꯗ ꯆꯥꯖꯔꯁꯅꯤ ꯍꯥꯏꯗꯨꯅ ꯈꯥꯛꯄꯤꯔꯝꯂꯤꯕꯅꯦ ꯑꯃꯇꯪ ꯑꯣꯏꯁꯨ ꯂꯩꯍꯧꯔꯤꯗꯣ ꯐꯔꯕꯅꯦ ꯏꯃꯥ ꯑꯁꯨꯝꯅ ꯍꯥꯏꯔꯝꯗꯨꯅ ꯏꯃꯨꯡꯗ ꯐꯠ ꯑꯃꯨꯛ ꯆꯪꯈ꯭ꯔꯦ ꯁꯅꯥꯇꯣꯝꯕꯤ ꯌꯥꯝꯅ ꯁꯥꯎꯅꯤꯡꯂꯕꯅꯤ ꯀꯌꯥꯗ ꯃꯤ ꯎꯁꯤꯠꯇ꯭ꯔꯤꯕꯅꯣ ꯌꯦꯡꯉꯨꯅꯦ ꯃꯆꯤꯜ ꯑꯁꯦ ꯃꯥꯅ ꯉꯝꯅꯕ ꯃꯑꯣꯡꯗ ꯍꯦꯛꯇ ꯈꯨꯝꯃꯦꯕ ꯃꯄꯥꯝꯒꯤꯅꯦ ꯍꯥꯏꯔꯕꯗꯤ ꯏꯪꯈꯣꯜ ꯁꯝꯕꯜꯀꯥꯁꯦ ꯍꯦꯛꯇ ꯌꯣꯟꯊꯣꯛꯇꯧꯔꯤꯕꯅꯤꯅꯦ ꯑꯁꯦ ꯐꯔꯣꯏꯗꯧꯔꯤ ꯌꯥꯝꯅ ꯐꯔꯣꯏꯗꯧꯔꯤ ꯃꯥꯅ ꯃꯄꯥꯝ ꯑꯁꯤꯕꯨ ꯊꯥꯛꯄꯤꯗꯨꯅ ꯂꯩꯔꯦ ꯃꯄꯥꯝ ꯑꯁꯤꯕꯨ ꯃꯍꯥꯛꯅ ꯅꯤꯡꯗꯨꯅ ꯂꯩꯔꯦ ꯍꯥꯏꯕ ꯑꯁꯨꯝꯅ ꯃꯇꯝ ꯈꯔ ꯍꯧꯖꯤꯟꯈ꯭ꯔꯕ ꯃꯇꯨꯡꯗꯅꯤ ꯂꯤꯛꯂꯥꯏ ꯃꯄꯥꯝꯗ ꯆꯠꯄ ꯂꯦꯞꯇꯦ ꯃꯥꯅ ꯆꯠꯂꯨꯗ꯭ꯔꯒꯁꯨ ꯃꯄꯥꯝꯗꯒꯤ ꯃꯤꯅ ꯃꯥꯒꯤꯗ ꯂꯥꯛꯄ ꯂꯦꯞꯇꯦ
ꯃꯈꯣꯏꯒꯤ ꯃꯑꯣꯡ ꯑꯁꯤ ꯍꯦꯟꯃꯜꯂꯦ ꯍꯥꯏꯅ ꯁꯅꯥꯇꯣꯝꯕꯤꯅ ꯃꯃꯧ ꯅꯨꯄꯤꯗ ꯐꯅ ꯍꯥꯏ ꯑꯗꯨꯕꯨ ꯂꯤꯛꯂꯥꯏꯅ ꯃꯅꯥꯗ ꯍꯥꯞꯄꯤꯗꯦ ꯃꯥꯒꯤ ꯊꯣꯛꯄ ꯑꯗꯨꯃꯛ ꯇꯧꯔꯤ ꯉꯁꯤꯁꯨ ꯑꯃꯨꯛ ꯃꯄꯥꯝꯗ ꯆꯠꯇꯣꯏꯅꯤ ꯍꯥꯏꯗꯨꯅ ꯆꯦꯡꯐꯨꯗꯒꯤ ꯆꯦꯡ ꯀꯣꯠꯇꯨꯅ ꯈꯥꯎ ꯑꯃꯗ ꯍꯥꯞꯂꯤ ꯃꯗꯨ ꯎꯕꯗ ꯁꯅꯥꯇꯣꯝꯕꯤꯅ ꯌꯥꯝꯅ ꯁꯥꯎꯅꯤꯡꯅ ꯍꯥꯏ ꯍꯩ ꯀꯩꯅꯣ ꯅꯪ ꯇꯧꯔꯤꯕꯗꯣ ꯀꯩꯅꯣ ꯏꯃꯥ ꯀꯩꯅꯣ ꯍꯥꯏꯕꯅꯤ ꯅꯪꯅ ꯇꯧꯔꯤꯗꯣ ꯆꯦꯡ ꯍꯥꯞꯄꯅꯤ ꯀꯩꯅꯣ ꯆꯦꯡꯐꯨꯗꯒꯤ ꯆꯦꯡ ꯀꯣꯠꯇꯨꯅ ꯄꯨꯔꯤꯕ ꯑꯁꯤ ꯀꯌꯥꯗꯤ ꯌꯥꯝꯂꯦ ꯍꯥ ꯅꯄꯥꯝꯗ ꯑꯣꯏꯔꯝꯒꯅꯤꯅꯦ ꯁꯤꯕꯨ ꯀꯔꯤ ꯀꯥꯏꯒꯦꯅꯦ ꯏꯃꯥ ꯍꯩ ꯀꯥꯏꯗ꯭ꯔꯕꯗꯤ ꯀꯩꯅꯣ ꯑꯗꯨꯕꯨ ꯀꯔꯝꯕ ꯁꯥꯖꯠꯅꯣ ꯏꯃꯥ ꯏꯕꯦꯝꯃ ꯅꯪꯅ ꯇꯧꯔꯤꯕ ꯃꯑꯣꯡꯁꯤ ꯌꯦꯡꯒꯦ ꯍꯥꯏꯅ ꯑꯩ ꯌꯦꯡꯕꯅꯤ ꯀꯥ ꯑꯃ ꯌꯥꯝꯅ ꯍꯦꯟꯖꯤꯜꯂꯛꯂꯦ ꯑꯁꯨꯝꯅꯅꯦ ꯃꯇꯨꯡꯗ ꯈꯛ ꯇꯧꯒꯅꯨ ꯀꯩ ꯋꯥꯅꯤ ꯍꯥꯏꯒꯦ ꯏꯃꯥꯅ ꯍꯥꯏꯔꯤꯕꯗꯨꯕꯣ ꯍꯣ ꯑꯩꯁꯦ ꯏꯄꯥꯝꯗ ꯆꯠꯀꯦ ꯍꯥꯏꯅ ꯇꯧꯕ ꯏꯄꯥꯝꯗ ꯆꯠꯄ ꯑꯁꯤꯗ ꯏꯃꯥ ꯄꯥꯕꯨꯡ ꯈꯣꯏꯅ ꯆꯥꯅꯕ ꯀꯔꯤꯅꯣ ꯈꯔ ꯄꯨꯕꯅꯤ ꯃꯁꯤꯕꯨ ꯀꯔꯤ ꯀꯥꯏꯒꯦ ꯆꯦꯡꯐꯨꯗꯒꯤ ꯆꯦꯡ ꯐꯥꯎꯕ ꯀꯣꯠꯇꯨꯅ ꯄꯨꯕ ꯃꯇꯧ ꯑꯁꯤꯕꯨ ꯀꯔꯤꯅꯣꯕ ꯍꯥ ꯀꯌꯥꯗꯤ ꯌꯥꯝꯂꯒꯦ ꯍꯥꯏꯕ ꯅꯪꯅ ꯑꯁꯨꯝꯅ ꯇꯧꯔꯤꯕꯁꯦ ꯍꯦꯔ ꯏꯃꯥꯗꯤ ꯅꯍꯥꯟꯈꯩ ꯑꯩꯅ ꯇꯧꯕ ꯊꯕꯛ ꯈꯨꯗꯤꯡꯗ ꯌꯥꯝꯅ ꯀꯟꯅ ꯍꯦꯛꯇ ꯌꯦꯡꯁꯤꯟꯗꯨꯅ ꯂꯩꯕꯤꯔꯝꯂꯤꯕ ꯑꯣꯏꯔꯦ ꯑꯗꯨꯃꯥꯏꯅ ꯀꯥꯗꯤ ꯌꯥꯝꯅ ꯇꯧꯅꯒꯨꯝꯁꯤ ꯏꯃꯥ ꯏꯃꯨꯡ ꯑꯁꯤꯕꯨ ꯅꯪꯅ ꯄꯥꯜꯂꯕ꯭ꯔꯥ ꯍꯥ ꯅꯪꯅ ꯇꯧꯅꯤꯡꯕ ꯉꯥꯛꯇ ꯇꯧꯕ ꯌꯥꯕ꯭ꯔꯕ ꯍꯥ ꯇꯧꯗ꯭ꯔꯕꯗꯤ ꯀꯩꯅꯣ ꯑꯩ ꯑꯁꯦ ꯌꯨꯝ ꯑꯁꯤꯒꯤ ꯃꯧꯅꯦ ꯌꯨꯝꯕꯨꯔꯦꯝꯕꯤ ꯑꯩꯕꯨꯅꯦ ꯋꯥ ꯌꯥꯝꯅ ꯉꯥꯡꯍꯟꯒꯅꯨ ꯋꯥ ꯑꯃꯠꯇ ꯍꯥꯏꯔꯣꯏ ꯉꯥꯡꯂꯣꯏ ꯍꯥꯏꯗꯨꯅꯅꯦ ꯑꯩ ꯂꯩꯕꯅꯦ ꯅꯪꯅ ꯅꯄꯥꯝꯗ ꯆꯠꯄꯗ ꯑꯩ ꯊꯤꯡꯗꯦ ꯅꯪꯅ ꯅꯄꯥꯝꯗ ꯄꯣꯠ ꯆꯩ ꯍꯣꯟꯕ ꯑꯁꯤꯗꯤ ꯍꯦꯟꯃꯜꯂꯦ ꯅꯄꯥꯝ ꯌꯥꯝꯅ ꯅꯤꯡꯕ꯭ꯔꯥ ꯍꯥꯏꯕꯕꯨꯅꯦ ꯏꯃꯨꯡ ꯑꯁꯤ ꯀꯥꯏꯕ ꯁꯣꯏꯔꯣꯏ ꯋꯥꯈꯜ ꯇꯥꯎꯀꯣ ꯍꯣ ꯏꯃꯨꯡ ꯑꯁꯤ ꯀꯥꯏꯒꯦꯔꯥ ꯀꯥꯏꯔꯣꯏꯔꯥ ꯍꯣ ꯑꯩꯒꯤꯗꯤ ꯇꯧꯐꯝ ꯊꯣꯛꯄ ꯇꯧꯅꯤ ꯑꯩ ꯑꯁꯦ ꯉꯁꯤꯒꯤ ꯐꯤꯕꯝ ꯑꯁꯤ ꯌꯧꯅꯕ ꯏꯃꯥ ꯄꯥꯕꯨꯡ ꯑꯗꯨꯅ ꯁꯦꯝꯕꯤꯔꯛꯄꯅꯤ ꯍꯧꯖꯤꯛꯇꯤ ꯃꯆꯥ ꯑꯩꯅ ꯑꯃꯨꯛ ꯏꯃꯥ ꯄꯥꯕꯨꯡꯕꯨ ꯊꯥꯛꯀꯗꯧꯔꯤꯕ ꯍꯣ ꯅꯪꯅ ꯊꯥꯛꯀꯦ ꯍꯥꯏꯔꯒꯅ ꯅꯁꯥꯒꯤ ꯅꯔꯟꯅ ꯊꯥꯛꯆꯕ ꯀꯩꯗꯧꯒꯦ ꯑꯁ ꯑꯣꯟꯊꯣꯛꯅ ꯋꯥ ꯉꯥꯡꯅꯩꯗ ꯑꯩ ꯌꯥꯝ ꯇꯟꯖꯩꯗ ꯏꯄꯥꯝꯗ ꯆꯠꯀꯦ ꯍꯥꯏꯅ ꯍꯣꯕꯦ ꯍꯣꯠꯅꯕꯁꯦ ꯑꯃꯨꯛ ꯊꯦꯡꯍꯜꯂꯦ ꯑꯩ ꯆꯠꯂꯒꯦ ꯍꯥꯏꯗꯨꯅ ꯂꯩꯔꯤꯕ ꯈꯥꯎ ꯑꯗꯨ ꯇꯥ ꯄꯥꯏꯗꯨꯅ ꯃꯈꯣꯡ ꯊꯥꯡꯕ ꯍꯧꯏ ꯁꯅꯥꯇꯣꯝꯕꯤꯅ ꯂꯥꯎꯏ ꯍꯥꯏ ꯆꯦꯡꯗꯣ ꯊꯝꯂꯝꯃꯣ ꯅꯪꯅ ꯄꯨꯔꯤꯕ ꯆꯦꯡꯗꯣ ꯊꯝꯂꯝꯃꯣ ꯃꯗꯨ ꯄꯨꯕ ꯌꯥꯔꯣꯏꯌꯦ ꯆꯦꯡꯗꯨ ꯄꯨꯔꯒ ꯆꯠꯄ ꯌꯥꯔꯣꯏꯌꯦꯕ ꯍꯣ ꯅꯊꯧ ꯅꯠꯇꯦ ꯄꯨꯔꯤꯕꯅꯤ ꯏꯃꯥ ꯏꯄꯥꯕꯨ ꯄꯤꯖꯒꯦ ꯍꯥꯏꯅ ꯍꯥꯏꯗꯨꯅ ꯊꯣꯛꯈ꯭ꯔꯦ ꯁꯅꯥꯇꯣꯝꯕꯤꯅ ꯌꯥꯝꯅ ꯁꯥꯎꯅꯤꯡꯅ ꯅꯪꯅꯦ ꯅꯪ ꯅꯣꯡꯃꯗꯤ ꯁꯣꯏꯔꯣꯏꯀꯣ ꯅꯪ ꯀꯔꯝꯕ ꯃꯧꯅꯣ ꯍꯥꯏꯕꯅꯦ ꯅꯪꯅ ꯅꯄꯥꯝꯗꯣ ꯑꯗꯨ ꯌꯧꯅ ꯅꯤꯡꯒꯗꯕ ꯑꯣꯏꯔꯕꯗꯤ ꯍꯣ ꯅꯄꯥꯝꯗꯣ ꯑꯣꯏꯅ ꯅꯨꯡꯉꯥꯏꯅ ꯂꯩꯈ꯭ꯔꯣ ꯃꯗꯨꯅ ꯐꯅꯤꯌꯦ ꯁꯣꯔ ꯃꯄꯤ ꯍꯣꯟꯗꯨꯅ ꯌꯥꯝꯅ ꯁꯥꯎꯅ ꯂꯩꯍꯧꯏ ꯇꯁꯦꯡꯅ ꯂꯤꯛꯂꯥꯏꯅ ꯇꯧꯔꯤꯕ ꯃꯑꯣꯡ ꯃꯇꯧ ꯑꯁꯤꯗꯤ ꯈꯔꯁꯨ ꯍꯛꯃꯟꯈ꯭ꯔꯦ ꯅꯣꯡ ꯈꯣꯡꯕ ꯌꯥꯗꯦ ꯃꯄꯥꯝꯗ ꯆꯠꯂꯤꯕꯅꯤ ꯍꯥꯏꯗꯨꯅ ꯌꯨꯝꯗ ꯑꯔꯩꯕ ꯃꯈꯩ ꯍꯣꯟꯗꯨꯅ ꯂꯣꯏꯅ ꯄꯨꯈꯤꯕꯅꯤ ꯃꯁꯤꯗ ꯑꯣꯏꯔꯦ ꯁꯅꯥꯇꯣꯝꯕꯤꯒꯤ ꯑꯁꯥꯎꯕ ꯅꯨꯃꯤꯠ ꯈꯔꯅꯤ ꯂꯩꯔꯒꯅꯤ ꯏꯃꯨꯡ ꯑꯗꯨꯗ ꯉꯔꯪ ꯉꯪꯈꯠꯅꯔꯛꯂꯤ ꯁꯅꯥꯇꯣꯝꯕꯤ ꯉꯪꯅꯔꯛꯂꯤꯕ ꯋꯥꯐꯝ ꯑꯗꯨ ꯍꯥꯏꯐꯦꯠꯇꯪ ꯇꯥꯏ ꯐꯖꯅ ꯃꯨꯟꯅ ꯇꯥꯕ ꯑꯣꯏꯗꯦ ꯃꯆꯥꯒ ꯃꯃꯧꯒꯅ ꯉꯥꯡꯅꯔꯤꯕ ꯋꯥ ꯑꯗꯨ ꯀꯔꯤꯅꯣ ꯍꯥꯏꯕ ꯈꯪꯅꯤꯡꯃꯜꯂꯗꯨꯅ ꯃꯈꯣꯏꯒꯤ ꯃꯅꯥꯛꯇ ꯆꯪꯁꯤꯟꯗꯨꯅ ꯍꯪꯉꯤ ꯌꯦꯡꯉꯣꯏ ꯅꯈꯣꯏ ꯑꯅꯤꯅ ꯀꯔꯤꯅꯣ ꯖꯨꯖꯥ ꯉꯥꯡꯅꯔꯤꯕ ꯃꯌꯥꯝ ꯑꯗꯨꯕꯣ ꯏꯃꯥ ꯍꯥꯏꯌꯨꯅꯦ ꯀꯔꯤ ꯋꯥꯅꯣ ꯏꯃꯥ ꯋꯥꯁꯦ ꯍꯦꯛꯇ ꯍꯥꯏꯌꯨ ꯀꯩꯅꯣ ꯃꯁꯤꯗ ꯂꯤꯛꯂꯥꯏꯅ ꯏꯃꯥ ꯑꯩꯒꯤ ꯏꯅꯥꯎꯅꯨꯄꯤꯗꯣ ꯍꯟꯗꯛ ꯂꯨꯍꯣꯡꯗꯧꯔꯕ ꯑꯗꯨ ꯀꯩꯗꯧꯔꯕ ꯏꯅꯥꯎꯅꯨꯄꯤ ꯂꯨꯍꯣꯡꯕꯒꯤ ꯏꯃꯥꯅ ꯑꯩꯉꯣꯟꯗ ꯂꯨꯄꯥ 10,000 ꯉꯝꯃꯨ ꯍꯥꯏꯅ ꯍꯥꯏꯔꯛꯄ ꯀꯔꯤ ꯃꯗꯨꯒꯤ ꯋꯥꯗꯣ ꯑꯩꯅ ꯅꯆꯥꯅꯨꯄꯥ ꯑꯁꯤꯗ ꯍꯥꯏꯕ ꯑꯗꯨꯗ ꯃꯥꯅ ꯁꯦꯜ ꯂꯩꯇꯦ ꯍꯥꯏꯗꯨꯅ ꯋꯥ ꯃꯔꯣ ꯂꯣꯜꯂꯤꯕ ꯁꯅꯥꯇꯣꯝꯕꯤꯅ ꯁꯥꯎꯅꯤꯡꯅ ꯍꯦꯔꯥ ꯇꯥꯕ ꯌꯥꯕ ꯋꯥꯔ ꯑꯗꯨꯕꯣ ꯀꯩꯅꯣ ꯏꯃꯥ ꯑꯩꯅ ꯍꯥꯏꯔꯤꯕꯁꯦ ꯋꯥꯅꯤ ꯋꯥ ꯇꯥꯕ ꯌꯥꯗꯦ ꯍꯥꯏꯕꯨ ꯀꯩꯅꯣ ꯃꯈꯣꯏꯅ ꯂꯨꯍꯣꯡꯂꯒ ꯀꯩꯗꯧꯕꯒꯤ ꯑꯗꯨꯛ ꯌꯥꯝꯕ ꯁꯦꯜ ꯑꯩꯈꯣꯏ ꯑꯁꯦ ꯃꯔꯤ ꯃꯇꯥꯅꯦ ꯍꯥꯏꯕꯒꯤ ꯀꯔꯤꯅꯣ ꯄꯥꯡꯉꯨ ꯍꯥꯏꯌꯨ ꯄꯥꯡꯒꯦ ꯑꯗꯨꯗꯤ ꯅꯠꯇꯦ ꯂꯨꯄꯥ 10,000 ꯄꯥꯡꯉꯨ ꯀꯥꯏꯅ ꯑꯁꯨꯛ ꯌꯥꯝꯅ ꯌꯥꯝꯕ ꯁꯦꯜ ꯑꯗꯨꯗꯤ ꯀꯗꯥꯏꯗꯒꯤ ꯀꯩꯅꯣꯗ ꯏꯃꯥ ꯁꯤꯗꯤ ꯇꯧꯐꯝ ꯊꯣꯛꯄꯅꯦ ꯏꯅꯥꯎꯅꯨꯄꯤꯅꯤ ꯃꯍꯥꯛꯇꯣ ꯍꯣꯏꯅꯦ ꯃꯗꯨ ꯐꯅ ꯂꯈꯥ ꯑꯣꯏꯁꯅꯨꯅꯦ ꯃꯗꯨ ꯌꯥꯔꯣꯏꯌꯦ ꯍꯣ ꯏꯃꯥꯅ ꯑꯩꯉꯣꯟꯗ ꯀꯟꯅ ꯍꯦꯛꯇ ꯍꯥꯏꯔꯕ ꯐꯅ ꯀꯟꯅ ꯍꯥꯏꯔꯁꯨ ꯌꯥꯔꯣꯏ ꯍꯥꯏꯗꯣꯛꯈꯣꯀꯣ ꯍꯦꯔꯥ ꯏꯃꯥ ꯏꯃꯨꯡ ꯑꯁꯦ ꯀꯥꯏꯅꯕ ꯈꯛꯁꯤꯟꯒꯅ ꯋꯥꯔꯦꯝ ꯌꯥꯝꯅ ꯉꯥꯡꯒꯅꯨꯀꯣ ꯍꯥꯏꯔꯝꯗꯨꯅ ꯊꯣꯛꯈ꯭ꯔꯦ ꯂꯤꯛꯂꯥꯏ ꯁꯥꯎꯅꯤꯡꯕ ꯑꯃ ꯐꯥꯎꯅ ꯃꯄꯨꯔꯣꯏꯕꯗ ꯍꯥꯏ ꯀꯗꯣꯝꯗꯒꯤ ꯂꯨꯝꯅꯒ ꯑꯃꯨꯛ ꯇꯥꯔꯝꯂꯤꯕꯅꯣ ꯈꯪꯗꯦ ꯑꯁꯤꯅ ꯇꯥꯔꯤꯕꯣ ꯑꯩꯗꯤ ꯍꯥꯏꯔꯤꯕ ꯑꯁꯤꯅꯤꯀꯣ ꯅꯤꯅꯤ ꯍꯨꯝꯅꯤ ꯑꯁꯤꯗ ꯁꯦꯜꯗꯣ ꯊꯧꯔꯥꯡ ꯇꯧꯗꯕ ꯌꯥꯔꯣꯏ ꯂꯨꯍꯣꯡꯒꯗꯕ ꯀꯨꯏꯗ꯭ꯔꯕꯅꯤ ꯁꯦꯜ ꯂꯩꯇꯦ ꯍꯥꯏꯕꯅꯦ ꯑꯩꯉꯣꯟꯗ ꯏꯃꯥꯅ ꯍꯥꯏꯕꯁꯨ ꯍꯥꯏꯕꯅꯦ ꯀꯔꯤꯅꯣ ꯑꯩꯈꯣꯏꯅ ꯑꯉꯝꯕ ꯑꯃ ꯄꯥꯡꯁꯤ ꯃꯗꯨ ꯌꯥꯔꯣꯏ ꯍꯥꯏꯕꯅꯦ ꯌꯥꯗ꯭ꯔꯒꯅ ꯇꯣꯛꯑꯦꯗꯅ ꯀꯩꯅꯣ ꯅꯨꯄꯥ ꯑꯁꯨꯝꯅ ꯂꯤꯛꯂꯥꯏꯅ ꯃꯄꯨꯔꯣꯏꯕꯒꯤ ꯃꯐꯝꯗ ꯁꯦꯜ ꯑꯗꯨ ꯁꯨꯅꯕ ꯊꯧꯔꯥꯡ ꯇꯧꯗꯕ ꯌꯥꯔꯣꯏ ꯄꯤꯗꯕ ꯌꯥꯔꯣꯏ ꯍꯥꯏꯅ ꯀꯟꯅ ꯅꯤꯡꯉꯥꯏ ꯇꯧꯔꯤ ꯅꯤꯡꯊꯦꯝꯅ ꯌꯥꯕ ꯀꯧꯕ ꯂꯩꯇ꯭ꯔꯤ ꯍꯣ ꯂꯩꯇ꯭ꯔꯒꯅ ꯏꯪꯈꯣꯜ ꯌꯣꯜꯂꯣ ꯃꯁꯤꯗ ꯁꯅꯥꯇꯣꯝꯕꯤꯅ ꯀꯔꯤꯒꯤ ꯏꯪꯈꯣꯜ ꯌꯣꯟꯕ ꯅꯪ ꯅꯈꯣꯔꯤ ꯆꯔꯝꯗꯣ ꯃꯦꯠꯂꯒ ꯍꯥꯠꯇꯣꯛꯎ ꯍꯥꯏꯕ꯭ꯔꯣ ꯀꯩ ꯋꯥꯅꯣꯗ ꯏꯃꯥ ꯑꯗꯨꯕꯨ ꯋꯥꯈꯜ ꯇꯥꯎ ꯏꯕꯦꯝꯃ ꯅꯄꯥꯝ ꯌꯥꯝꯅ ꯅꯤꯡꯂꯒꯅ ꯆꯠꯈ꯭ꯔꯣ ꯑꯥꯗ ꯂꯩꯈ꯭ꯔꯣ
ꯈꯪꯗꯦ ꯈꯪꯗꯦ ꯑꯩꯗꯤ ꯌꯥꯔꯣꯏ ꯍꯥꯏꯔꯤꯕꯁꯤꯅꯤ ꯅꯨꯃꯤꯠ ꯍꯨꯝꯅꯤ ꯂꯩꯔꯒꯅꯤ ꯏꯕꯦꯇꯣꯝꯕꯤ ꯂꯥꯛꯏ ꯃꯆꯥꯅꯨꯄꯤꯕꯨ ꯀꯧꯔꯤ ꯏꯕꯦꯝꯃ ꯏꯃꯥ ꯂꯥꯛꯂꯦꯅꯦ ꯃꯍꯥꯛꯅ ꯂꯥꯛꯂꯤꯕ ꯑꯁꯦ ꯃꯆꯥꯅꯨꯄꯤꯗ ꯍꯥꯏꯈꯤꯕ ꯁꯦꯟꯐꯝ ꯑꯗꯨ ꯂꯧꯕ ꯂꯥꯛꯂꯤꯕꯅꯤ ꯅꯪꯕꯨ ꯇꯥꯕ꯭ꯔꯣ ꯃꯁꯤꯗ ꯂꯤꯛꯂꯥꯏꯅ ꯃꯃꯥꯟ ꯃꯃꯤꯠꯀꯗꯨ ꯏꯄꯣꯝ ꯄꯣꯝꯕ ꯃꯈꯩ ꯊꯣꯛꯂꯛꯏ ꯃꯇꯧ ꯑꯗꯨꯗ ꯏꯃꯥꯒꯤ ꯏꯕꯦꯝꯃ ꯀꯩꯗꯧꯔꯦ ꯍꯥ ꯏꯆꯥꯕꯨ ꯀꯩꯗꯧꯔꯒꯦ ꯏꯃꯥ ꯌꯦꯡꯉꯣꯏ ꯏꯃꯥꯅ ꯂꯥꯛꯂꯤꯁꯦ ꯏꯃꯥꯅ ꯅꯪꯉꯣꯟꯗ ꯅꯅꯥꯎꯅꯨꯄꯤ ꯂꯨꯍꯣꯡꯕꯗ ꯅꯪꯅꯅꯦ ꯂꯨꯄꯥ 10,000 ꯄꯥꯡꯉꯨ ꯍꯥꯏꯅ ꯍꯥꯏꯈꯤꯕꯗꯣ ꯑꯩ ꯑꯗꯨ ꯂꯧꯕ ꯂꯥꯛꯂꯤꯕꯅꯦ ꯁꯦꯜꯗꯨ ꯂꯩꯔꯕ꯭ꯔꯣ ꯏꯃꯥꯗ ꯄꯤꯔꯛꯑꯣ ꯏꯃꯥ ꯄꯨꯈ꯭ꯔꯒꯦ ꯀꯔꯤꯅꯣ ꯈꯨꯝꯃꯣ ꯀꯩꯗꯧꯔꯒꯦ ꯅꯪꯕꯣ ꯁꯦ ꯈꯨꯝꯃꯣ ꯀꯩꯅꯣ ꯃꯁꯤꯗ ꯂꯤꯛꯂꯥꯏꯅ ꯃꯃꯥꯗ ꯌꯦꯡꯗꯨꯅ ꯏꯃꯥ ꯃꯗꯨꯒꯤ ꯍꯥꯛꯇꯛꯇ ꯅꯆꯥ ꯑꯩ ꯏꯄꯥꯝ ꯌꯧꯔꯝꯗꯧꯔꯦ ꯍꯥ ꯀꯔꯤꯒꯤ ꯏꯃꯥ ꯅꯆꯥ ꯑꯩꯁꯦ ꯁꯥꯒꯩ ꯑꯃꯗ ꯇꯤꯟꯈ꯭ꯔꯕ ꯅꯆꯥ ꯅꯤꯡꯉꯣꯜꯅꯤ ꯍꯧꯖꯤꯛ ꯑꯩ ꯌꯨꯝ ꯑꯁꯤꯒꯤ ꯃꯈꯥꯗ ꯏꯅꯦꯝ ꯏꯀꯨ ꯏꯄꯨꯔꯣꯏꯕꯒꯤ ꯃꯈꯥꯗ ꯂꯩꯔꯕꯅꯤ ꯃꯈꯣꯏꯅ ꯌꯥꯗꯕ ꯊꯕꯛ ꯑꯃꯠꯇ ꯑꯩ ꯇꯧꯔꯔꯣꯏ ꯑꯗꯨ ꯌꯥꯝꯕ ꯁꯦꯟꯐꯝꯗꯣ ꯅꯆꯥꯅ ꯄꯨꯊꯣꯛꯄ ꯉꯝꯗ꯭ꯔꯦ ꯏꯅꯥꯎꯒꯤꯗꯃꯛꯇ ꯃꯆꯦ ꯑꯃ ꯑꯣꯏꯅ ꯑꯩꯅ ꯉꯝꯕꯗꯣ ꯑꯩ ꯄꯥꯡꯖꯒꯦ ꯏꯃꯥ ꯆꯠꯄꯤꯔꯣ ꯑꯗꯨꯒ ꯁꯤꯗꯁꯨ ꯇꯣꯏꯅ ꯂꯥꯛꯑꯅꯨ ꯑꯩꯁꯨ ꯏꯄꯥꯝꯗ ꯃꯔꯝ ꯂꯩꯇꯅ ꯇꯣꯏꯅ ꯂꯥꯛꯂꯔꯣꯏ ꯅꯆꯥ ꯑꯩ ꯍꯧꯖꯤꯛꯇꯤ ꯋꯥꯈꯜ ꯇꯥꯔꯤꯅꯤ ꯏꯃꯥꯒꯤ ꯏꯕꯦꯝꯃ ꯑꯁꯨꯝꯅ ꯂꯤꯛꯂꯥꯏ ꯃꯍꯥꯛꯅ ꯃꯄꯥꯝ ꯅꯤꯡꯕ ꯑꯗꯨ ꯍꯦꯟꯃꯟꯈ꯭ꯔ ꯃꯥꯜꯂꯦ ꯍꯥꯏꯕ ꯃꯊꯟꯇ ꯈꯪꯖꯔꯛꯂꯤ ꯍꯧꯖꯤꯛꯇꯤ ꯃꯍꯥꯛ ꯋꯥꯈꯜ ꯇꯥꯔꯦ ꯃꯄꯥꯝꯒꯤꯗꯃꯛ ꯑꯗꯨ ꯌꯧꯅ ꯄꯥꯝꯕꯣꯝ ꯇꯤꯡꯗ꯭ꯔꯦ ꯃꯄꯥꯝꯒꯤ ꯃꯤꯑꯣꯏꯁꯤꯡꯗꯒꯤ ꯃꯐꯝ ꯑꯗꯨꯗ ꯂꯩꯔꯤꯕ ꯃꯤꯑꯣꯏꯁꯤꯡꯅ ꯍꯦꯟꯅ ꯂꯨꯝꯅ ꯂꯧꯈꯤꯔꯝꯃꯤ